ꯒ꯭ꯔꯥꯎꯟ ꯔꯤꯄꯣꯔꯠ ꯁꯦꯟꯇꯔꯅꯒ ꯈꯨꯝꯊꯣꯔꯛꯄ ꯋꯥꯍꯩꯀꯣ, ꯍꯥꯏꯕꯗꯤ ꯖꯤꯔꯤꯒꯤ ꯊꯣꯛꯏꯕ ꯀ꯭ꯔꯥꯏꯁꯤꯁꯇꯣ ꯑꯩꯈꯣꯏ ꯁꯣꯝꯗꯒꯤꯅ ꯑꯃ ꯄꯨꯛꯂꯥꯎꯗ ꯂꯥꯎ ꯂꯩꯕ, ꯑꯩꯈꯣꯏꯒꯤꯗꯤ ꯍꯥꯏꯕꯁꯤ ꯅꯥꯔꯀꯣ ꯇꯦꯔꯣꯔꯤꯁꯀꯤꯅꯤ, ꯑꯩꯈꯣꯏꯒꯤ ꯀꯩꯅꯣꯅ ꯑꯗꯨꯅꯤꯀꯣ, ꯐꯣꯔꯦꯟ ꯀꯨꯀꯤ ꯃꯤꯂꯤꯇꯦꯟ ꯆꯪꯉꯛꯄꯩꯅꯤ, ꯑꯗꯨꯅꯤ ꯑꯗꯨꯅꯤ ꯂꯥꯎ ꯂꯩꯗꯅꯀꯣ꯫ ꯑꯗꯒꯤ ꯑꯁꯣꯝꯗꯒꯤ ꯍꯥꯏꯗꯣꯔꯛꯄꯅ ꯑꯩꯈꯣꯏꯒꯤ ꯑꯅꯤꯗꯣ ꯑꯩꯈꯣꯏ ꯌꯥꯝꯅ ꯀꯝꯃꯨꯅꯤꯀꯦꯁꯟ ꯒꯦꯞ ꯂꯩꯌꯦꯅ ꯑꯩꯗꯤ ꯂꯧꯋꯦꯕ, ꯅꯛꯁꯟꯅꯩꯅ ꯂꯧꯗꯦꯕ꯫ ꯑꯗꯨ ꯅꯛꯁꯜꯂꯝꯕ ꯇꯥꯔꯒꯗꯤ ꯉꯁꯤꯒꯤ ꯄꯣꯠꯁꯦ ꯈꯤꯇꯪ ꯃꯥꯡꯖꯧꯅꯅ ꯊꯕꯛ ꯇꯧꯕ ꯉꯝꯒꯅꯦꯕ ꯀꯣ꯫ ꯑꯗꯨꯅ ꯃꯔꯝ ꯑꯣꯏꯔꯒ ꯍꯧꯖꯤꯛꯇꯤ ꯒ꯭ꯔꯥꯎꯟ ꯔꯤꯄꯣꯔꯠꯁꯦ ꯒꯣꯚꯔꯅꯔ ꯗꯥꯏꯔꯦꯛꯅ ꯇꯧꯗ꯭ꯔꯣꯕꯅꯤꯀꯣ꯫ ꯒꯣꯚꯔꯅꯔ ꯗꯥꯏꯔꯦꯛ ꯇꯧꯔꯒꯗꯤ ꯑꯩꯈꯣꯏ ꯃꯌꯥꯝ SCOꯁꯨ ꯂꯩꯕ ꯄ꯭ꯔꯖꯥ ꯃꯌꯥꯝꯁꯤꯒꯤ ꯗꯥꯏꯔꯦꯛ ꯑꯣꯏꯔꯛꯇꯣꯏꯅꯦꯕ꯫ ꯅꯍꯥꯟꯈꯩꯗꯤ ꯑꯩꯈꯣꯏꯅ ꯂꯩꯔꯤꯕ ꯄꯣꯠꯁꯦ ꯃꯣꯏꯒꯤ ꯐꯝꯃꯤꯕ ꯉꯁꯤꯒꯤ ꯁꯔꯀꯥꯔꯒꯤ ꯂꯩꯔꯝꯕ ꯄꯣꯠꯇꯨꯅ ꯑꯗꯨꯝ ꯗꯤꯐꯦꯟꯁ ꯇꯧꯔꯒ ꯁꯦꯟꯇꯔꯅ ꯑꯗꯨꯝ ꯁꯔꯀꯥꯔꯗ ꯊꯪꯊꯔꯛꯄ꯫ ꯑꯩꯈꯣꯏꯅ ꯑꯆꯨꯝꯕ ꯗ꯭ꯔꯣꯟ ꯊꯥꯗꯔꯦ ꯍꯥꯏꯔꯁꯨ ꯑꯩꯈꯣꯏꯔꯣꯝꯗ ꯑꯣꯏꯅ ꯑꯗꯨꯝ ꯀꯩꯅꯣ ꯇꯧꯍꯟꯕ꯫ ꯑꯩꯈꯣꯏꯒꯤ ꯐꯥꯏꯠ ꯇꯧꯕ ꯉꯝꯗꯕ, ꯑꯩꯈꯣꯏ ꯄꯋꯥꯔ ꯌꯥꯎꯗꯦ ꯍꯥꯏꯁꯦ ꯍꯧꯖꯤꯛꯁꯨ ꯑꯗꯨꯝ ꯌꯥꯎꯗꯦꯕ꯫ ꯌꯥꯎꯗꯕꯗꯨꯅꯕꯨ ꯉꯁꯤ ꯑꯩꯈꯣꯏꯒꯤ ꯑꯣꯅꯔꯦꯕꯜ CM ꯀꯩꯅꯣ ꯇꯧꯈ꯭ꯔꯒꯁꯨ ꯑꯇꯣꯞꯄ ꯑꯃ ꯊꯣꯛꯂꯛꯄ ꯉꯝꯗ꯭ꯔꯤꯁꯤꯅꯦꯕ꯫ ꯌꯥꯎꯗꯕꯅꯅꯦꯕꯁꯦ꯫ ꯃꯁꯥꯒꯤ ꯌꯥꯎꯕ ꯑꯣꯏꯇꯥꯔꯗꯤ ꯅꯍꯥꯟꯅ ꯑꯩꯈꯣꯏ ꯉꯔꯥꯡꯅ ꯅꯍꯥꯟꯅ ꯃꯥ ꯀꯩꯅꯣ ꯇꯧꯈ꯭ꯔꯒꯁꯨ, ꯁꯥꯔꯗꯣ ꯑꯗꯨꯃꯥꯏꯅ ꯇꯧꯈ꯭ꯔꯒꯁꯨ ꯑꯩꯈꯣꯏ ꯁꯤꯃ ꯂꯩꯔꯦꯅ ꯊꯣꯛꯂꯛꯀꯗꯕ ꯄꯣꯠꯇꯣ ꯊꯣꯛꯂꯛꯄ ꯉꯝꯗꯦꯕ꯫ ꯑꯗꯨ ꯑꯣꯏ ꯇꯥꯔꯗꯤ ꯖꯤ ꯍꯥꯖꯤꯗ ꯂꯩꯔꯤꯕ꯫ ꯍꯧꯖꯤꯛ ꯃꯣꯏ ꯑꯃꯅ ꯄꯥꯏꯔꯒꯁꯨ ꯑꯩꯈꯣꯏꯅꯗꯤ ꯉꯁꯥꯏ ꯁꯥꯎꯕꯒꯤ ꯇꯧꯐꯝ ꯊꯣꯛꯄ ꯊꯧꯗꯥꯡ ꯂꯧꯗꯦ ꯍꯥꯏꯕ ꯑꯣꯏꯔꯒꯅꯤ, ꯂꯧꯔꯒꯁꯨ ꯃꯁꯤꯒꯤ ꯄꯣꯠꯁꯤꯗ ꯑꯗꯨꯝ ꯆꯠꯀꯅꯤꯅ ꯈꯜꯂꯦꯕ꯫ ꯑꯗꯨꯅ ꯍꯦꯟꯅ ꯁꯥꯡꯊꯔꯛꯀꯅꯤꯅ ꯈꯜꯂꯦꯕ꯫ ꯍꯧꯖꯤꯛꯇꯤ ꯗꯥꯏꯔꯦꯛ ꯇꯨ ꯐꯥꯏꯠ ꯇꯧꯔꯒꯀꯣ, ꯑꯩꯈꯣꯏꯒꯤ ꯒ꯭ꯔꯥꯎꯟ ꯔꯤꯄꯣꯔꯠ ꯆꯞ ꯆꯥꯅ ꯄꯤꯕ, ꯒꯣꯚꯔꯅꯔꯁꯨ ꯆꯦꯟꯕ ꯌꯥꯗꯕ, ꯑꯗꯨꯒꯤ ꯄꯣꯠꯇꯣ ꯑꯣꯏꯅ ꯆꯠꯍꯟꯅꯤꯡꯕ ꯄꯥꯝꯃꯛꯄꯒꯤ ꯋꯥꯅꯤꯗ ꯍꯔꯤ ꯑꯩꯅ ꯍꯥꯏ ꯄꯣꯠꯇꯤ꯫ ꯀꯩꯅꯣꯗꯤ ꯉꯁꯤꯐꯥꯎꯗ ꯁꯦꯟꯇꯔꯗ ꯑꯩꯈꯣꯏꯒꯤ ꯉꯥꯡꯉꯛꯏꯕ ꯈꯣꯠꯂꯤꯕ ꯅꯣꯏꯅꯁꯨ ꯍꯦꯟꯅ ꯎꯔꯦ, ꯑꯩꯈꯣꯏ ꯂꯣꯏ ꯃꯦꯗꯤꯌꯥꯅ ꯈꯪꯉꯕ ꯉꯥꯛꯇꯅꯤ꯫ ꯗꯤꯐ꯭ꯔꯦꯟꯁ ꯈꯨꯠꯂꯩꯗꯣ꯫ ꯑꯩꯈꯣꯏꯗꯤ ꯁꯣꯝꯗꯗꯤ 24/7 ꯀꯩꯅꯣ ꯄꯥꯎ ꯐꯥꯎꯅꯔꯤꯒ ꯍꯥꯏꯔꯒꯁꯨ ꯁꯣꯝꯗ ꯉꯥꯡꯊꯣꯔꯛꯄꯗꯗꯤ ꯑꯩꯈꯣꯏꯗ ꯊꯃꯣꯏꯗ ꯄ꯭ꯔꯖꯥꯗ ꯆꯥꯛꯄ ꯃꯌꯥꯝ ꯑꯃ ꯑꯣꯏꯔ ꯂꯩꯗꯅ꯫ ꯑꯩꯈꯣꯏ ꯃꯣꯏꯔꯥꯡꯗ ꯊꯣꯛꯈꯤꯕ ꯊꯧꯗꯣꯛ ꯑꯔꯥꯡꯕꯝ ꯑꯍꯟ ꯁꯤꯈꯤꯕꯗꯨꯕꯨ ꯗ꯭ꯔꯣꯟ ꯕꯣꯝ ꯅꯠꯇꯦ ꯍꯥꯏꯔꯛꯄ ꯈꯨꯝꯃꯛꯄ ꯑꯥꯔꯃꯤꯅꯕꯨ ꯉꯝꯃꯛꯏꯅꯦꯕ꯫ ꯀꯃꯜ ꯕꯥꯕꯨ ꯑꯥꯔꯃꯤ ꯀꯦꯝꯞꯇ ꯃꯥꯡꯈꯤꯕꯗꯣ ꯉꯁꯤꯐꯥꯎꯗ ꯀꯩꯅꯣ ꯇꯧꯕ ꯉꯝꯗ꯭ꯔꯤꯕꯅꯦꯕ꯫ ꯀꯩꯗꯧꯕꯩ ꯉꯝꯃꯣꯏꯗꯣꯏꯅꯣꯕ? ꯑꯩꯅ ꯅꯍꯥꯟ ꯅꯣꯡꯃ ꯃꯦꯗꯤꯌꯥꯗ ꯃꯣꯏꯒꯤ ꯔꯤꯄꯣꯔꯠ ꯑꯃ ꯌꯦꯡꯕ ꯃꯇꯝꯗ ꯑꯥꯏꯕꯣꯜ ꯍꯥꯏꯕ ꯂꯝꯗꯨꯗ ꯑꯉꯥꯡ ꯅꯨꯄꯤ ꯃꯆꯥ ꯑꯃ ꯃꯥꯡꯕ ꯃꯇꯝꯗ ꯑꯁꯥꯝ ꯔꯥꯏꯐꯜꯅ ꯊꯤꯔꯒ ꯐꯪꯈꯤꯑꯕ꯫ ꯆꯤꯡ ꯑꯃꯗꯀꯣ꯫ ꯑꯗꯨꯃꯥꯏꯅ ꯑꯩ ꯔꯤꯄꯣꯔꯠ ꯈꯔ ꯑꯗꯨꯝ ꯐꯪꯖꯩꯌꯦꯕ꯫ ꯑꯗꯨ ꯑꯣꯏꯇꯥꯔꯗꯤ ꯑꯥꯔꯃꯤ ꯀꯦꯝꯞ ꯂꯩꯃꯈꯣꯡ ꯍꯥꯏꯕꯗꯨꯗ ꯃꯥꯡꯈꯤꯕ ꯄꯣꯠꯇꯣ ꯉꯁꯤꯐꯥꯎꯗ ꯔꯤꯄꯣꯔꯠ ꯁꯛꯁꯦꯁ, ꯃꯥꯏ ꯁꯤꯅꯅꯤ, ꯀꯤꯗꯅꯦꯞ ꯇꯧꯈꯤꯕꯅꯤ, ꯅꯠꯇ꯭ꯔ ꯃꯥ ꯁꯨꯝꯕꯝꯅꯤ ꯍꯥꯏꯕꯒꯤ ꯒ꯭ꯔꯥꯎꯟ ꯔꯤꯄꯣꯔꯠ ꯐꯖꯅ ꯄꯤꯕ ꯀꯩꯅꯣ ꯇꯧꯕ ꯉꯝꯖꯗꯦꯕ꯫ ꯑꯗꯨꯅ ꯃꯔꯝ ꯑꯣꯏꯔꯒ ꯁꯦꯡꯅ ꯍꯥꯏꯕꯗꯗꯤ ꯄꯥꯝꯗꯤ ꯄꯥꯝꯗꯦ, ꯏꯆꯥ ꯏꯁꯨ ꯃꯌꯥꯝꯗ ꯕꯦꯔꯥꯗꯤ ꯀꯥꯅꯤ, ꯑꯗꯨꯕꯨ ꯀꯥꯁꯨ ꯀꯥꯅ ꯑꯁꯦꯡꯕ ꯄꯣꯠꯀꯤ ꯄ꯭ꯔꯖꯥꯒꯤ ꯏꯪꯒꯅꯤ ꯍꯥꯏꯗꯤ ꯃꯁꯤꯒꯤ ꯂꯩꯔꯤꯕ ꯂꯩꯉꯥꯛꯁꯤꯗ ꯐꯝꯂꯤꯕ ꯃꯤꯌꯥꯝꯁꯦ ꯂꯩꯗꯣꯏ ꯁꯔꯨꯛꯄꯨꯗꯤ ꯑꯩꯈꯣꯏ ꯀꯩꯅꯣ ꯇꯧꯕꯁꯤꯅꯕꯨ ꯍꯦꯟꯅ ꯐꯩꯌꯦꯅ ꯈꯜꯂꯦꯕ꯫ ꯑꯗꯨꯕꯨ ꯏꯆꯥ ꯏꯁꯨꯗꯁꯨ ꯑꯋꯥꯕꯗꯤ ꯑꯣꯏꯗꯣꯏꯅꯤ꯫ ꯉꯁꯤ ꯂꯥꯟꯒꯤꯗꯃꯛꯇ ꯊꯣꯛꯈꯤꯕ ꯈꯨꯟ ꯉꯥꯛꯄ ꯃꯌꯥꯝꯁꯦ ꯃꯣꯏꯁꯦ ꯁꯔꯀꯥꯔ ꯂꯩ ꯂꯩꯅ ꯀꯌꯥꯝ ꯐꯥꯖꯤꯟ ꯄꯨꯟꯁꯤꯟꯕꯤꯒꯦ ꯌꯦꯡꯉꯨꯅꯦ꯫ ꯀꯩꯁꯨ ꯅꯠꯇꯕ ꯑꯟꯅꯦꯁꯦꯁꯔꯤꯗ ꯀꯩꯝꯇ ꯃꯔꯥꯜ ꯂꯩꯇ꯭ꯔꯒꯁꯨ ꯐꯥꯔꯤꯕ ꯄꯨꯜꯂꯤꯕ꯫ ꯏꯆꯥ ꯏꯁꯨ ꯃꯤꯒꯤ ꯀꯩꯝꯇ ꯃꯁꯥꯒꯤ ꯈꯨꯟꯗꯣ ꯉꯥꯛꯆꯔꯒ ꯂꯩꯔꯒ ꯀꯩꯝ ꯇꯧꯗꯕꯗꯣ ꯆꯪꯁꯤꯜꯂꯒ ꯐꯥꯕ ꯂꯩꯔꯤꯑꯕ꯫ ꯑꯗꯨꯒꯨꯝꯕ ꯃꯌꯥꯝ ꯑꯃꯁꯨ꯫ ꯑꯗꯨꯅ ꯑꯗꯨꯒꯨꯝꯕ ꯃꯌꯥꯝꯗꯣ ꯑꯩꯈꯣꯏꯒꯤ ꯂꯥꯎꯕ ꯉꯝꯕꯒꯤ ꯁꯛꯇꯤ, ꯑꯗꯨꯒꯨꯝꯕ ꯈꯟꯕꯒꯤ ꯋꯥꯅꯤꯀꯣ ꯑꯩꯒꯤꯗꯤ꯫ ꯇꯁꯦꯡꯅ ꯑꯩꯅ ꯁꯤꯃꯛ ꯇꯧꯗ ꯌꯥꯗꯦ ꯍꯥꯏꯕꯗꯤ ꯂꯩꯇꯦ, ꯑꯣꯞꯁꯟ ꯊꯤꯕꯒꯤ ꯋꯥꯅꯦꯕ ꯑꯣꯏꯔꯛꯏꯕ ꯁꯤꯆꯨꯋꯦꯁꯟꯁꯤꯗ꯫ ꯑꯗꯨꯅꯤ ꯈꯜꯂꯤꯁꯦ ꯍꯥꯏꯗꯤ꯫ ꯑꯗꯣ ꯀꯩ ꯍꯥꯏꯒꯗꯕꯅꯣ ꯈꯪꯗꯦ꯫ ꯑꯗꯨꯕꯨ ꯍꯧꯖꯤꯛꯁꯨ ꯑꯃꯨꯛ ꯔꯤꯀ꯭ꯋꯦꯁ ꯇꯧꯔꯤꯁꯤꯅꯤ, ꯂꯩꯔꯤꯕ ꯄꯣꯠꯁꯤꯅ ꯇꯁꯦꯡꯅ ꯁꯥꯟꯇꯤ ꯑꯣꯏꯅ ꯇꯧꯒꯦ ꯍꯥꯏꯔꯒꯗꯤ ꯏꯔꯥꯕꯣꯠ ꯑꯃꯈꯛꯇꯪ ꯊꯣꯛꯄꯤꯔꯛꯑꯣ ꯍꯥꯏꯕ ꯄꯣꯠꯁꯦ ꯃꯁꯤ ꯂꯥꯁ ꯑꯣꯏꯅ ꯊꯝꯖꯔꯝꯒꯦ꯫ ꯄꯥꯝꯕꯗꯤ ꯑꯝꯇ ꯅꯠꯇꯦꯕ, ꯑꯗꯨꯕꯨ ꯇꯧꯗꯕ ꯌꯥꯗꯕ ꯌꯦꯡꯕꯒꯤ ꯁꯤꯆꯨꯋꯦꯁꯟꯗꯨꯒꯤ ꯃꯇꯨꯡ ꯏꯟꯅ ꯗꯤꯐꯦꯟꯁ ꯇꯧꯕꯒꯤ ꯋꯥꯔꯤꯅꯦꯕ ꯑꯩꯅ ꯍꯥꯏꯖꯕꯗꯤ꯫ ꯑꯩ ꯁꯨꯖꯥꯇꯥꯗ ꯂꯥꯛꯆꯒꯦ, ꯑꯣꯖꯥ ꯁꯨꯖꯥꯇꯥꯗ꯫ ꯑꯣꯖꯥ ꯁꯨꯖꯥꯇꯥ, ꯅꯥꯀꯜ ꯑꯃꯔꯣꯝꯗ ꯍꯧꯖꯤꯛ ꯃꯌꯥꯝꯅ ꯀꯔꯤ ꯍꯥꯏꯅꯤ, ꯑꯦꯅꯤ ꯃꯅꯤꯄꯨꯔꯒꯤ ꯑꯆꯧꯕ ꯏꯍꯧ ꯋꯥꯊꯣꯛ ꯊꯧꯗꯣꯛ ꯊꯣꯛꯈꯤꯕꯁꯦ ꯑꯩꯈꯣꯏꯒꯤ ꯄ꯭ꯔꯦꯁꯤꯗꯦꯟ ꯔꯨꯜ ꯂꯩꯔꯤꯉꯩꯗ ꯊꯣꯛꯈꯤꯕꯅꯤꯅ, ꯊꯣꯛꯈꯤꯕꯅ ꯌꯥꯝꯃꯦꯕ꯫ ꯃꯁꯤ ꯌꯥꯝꯕꯁꯤꯅ ꯃꯔꯝ ꯑꯣꯏꯔꯀꯥꯟꯗ ꯃꯤꯌꯥꯝꯅ ꯅꯥꯀꯜ ꯑꯃꯔꯣꯝꯗ ꯄ꯭ꯔꯦꯁꯤꯗꯦꯟ ꯔꯨꯜ ꯂꯥꯛꯄꯁꯦ ꯀꯌꯥ ꯄꯥꯝꯅꯗꯦꯕ꯫ ꯑꯗꯨꯃꯛꯄꯨ ꯂꯩꯔꯤꯉꯩ ꯆꯩꯔꯛꯁꯤꯗ ꯄ꯭ꯔꯦꯁꯤꯗꯦꯟ, ꯑꯩꯈꯣꯏꯒꯤ ꯑꯣꯖꯥ ꯄꯥꯎꯖꯦꯜ ꯆꯥꯎꯕꯅꯗꯤ ꯄ꯭ꯔꯦꯁꯤꯗꯦꯟ ꯑꯦꯛꯖꯦꯛꯂꯤ ꯉꯁꯥꯏꯒꯤ ꯑꯦꯁꯦꯝꯕ꯭ꯂꯤꯁꯤ ꯗꯤꯖꯣꯜꯕ ꯇꯧꯔꯒ ꯇꯧꯒꯅꯤ ꯍꯥꯏꯕꯒꯤ ꯊꯥꯖꯕꯗꯤ ꯂꯩꯇꯦ, ꯉꯁꯥꯏꯒꯤ ꯑꯦꯅꯤꯃꯦꯇꯦꯗ ꯁꯁꯄꯦꯟꯁꯟꯗ ꯑꯣꯏꯅ ꯂꯩꯒꯗꯕ ꯃꯥꯜꯂꯦ ꯍꯥꯏꯕ ꯋꯥꯔꯣꯜ ꯑꯃꯗꯤ ꯑꯣꯖꯥ ꯄꯥꯎꯖꯦꯜ ꯆꯥꯎꯕꯅ ꯊꯝꯕꯤꯔꯤꯕꯀꯣ꯫ ꯑꯗꯨꯕꯨ ꯅꯥꯀꯜ ꯑꯃꯔꯣꯝꯗ ꯑꯩꯅ ꯑꯣꯖꯥ ꯁꯨꯖꯥꯇꯥꯗ ꯂꯥꯛꯆꯅꯤꯡꯉꯤꯁꯤꯅ, ꯃꯤꯌꯥꯝꯅ ꯈꯪꯉꯦꯕ, ꯀꯨꯀꯤꯁꯤꯡꯁꯤ, ꯀꯨꯀꯤꯗ ꯁꯦꯟꯇꯔꯅ ꯍꯥꯏꯗꯤ ꯕꯥꯏꯁ ꯂꯩ, ꯃꯈꯣꯏꯗ ꯍꯦꯟꯅ ꯁꯄꯣꯔꯠ ꯇꯧꯏ ꯍꯥꯏꯕꯁꯤ ꯃꯤꯌꯥꯝꯅ ꯉꯥꯡꯅꯗꯅ, ꯅꯤꯡꯕꯨ ꯅꯤꯡꯕꯨ ꯉꯥꯡꯅꯗꯅ ꯂꯩꯔꯕ ꯀꯩꯅꯣ ꯑꯃꯈꯛꯅꯦꯕ꯫ ꯑꯗꯨꯒꯤ ꯃꯊꯛꯇ ꯃꯈꯣꯏꯒꯤ ꯂꯥꯟꯃꯤꯁꯤꯡꯁꯦ ꯁꯨꯒꯤ ꯅꯃꯥꯗ ꯃꯈꯣꯏꯒ ꯂꯣꯏꯅꯔꯒ ꯂꯩꯔꯦ ꯍꯥꯏꯕꯁꯤꯃꯁꯨ ꯑꯃꯨꯛ ꯂꯩꯔꯤꯕꯅꯦꯕ꯫ ꯁꯤꯒꯤ ꯂꯩꯔꯤꯉꯩ ꯆꯩꯔꯛꯁꯤꯗ ꯑꯩꯈꯣꯏꯒꯤ ꯃꯅꯤꯄꯨꯔꯒꯤ ꯆꯤꯐ ꯃꯤꯅꯤꯁꯇꯔꯁꯦ ꯏꯟꯊꯨꯕ ꯍꯥꯏꯕꯁꯤ ꯆꯨꯝꯂꯤꯕ꯭ꯔꯥ? ꯃꯁꯤ ꯆꯨꯝꯂꯒꯅ ꯀꯃꯥꯏꯅ ꯇꯧꯕꯅꯣ? ꯑꯗꯨꯒ ꯃꯁꯤ ꯏꯟꯊꯨꯔꯨꯕꯁꯤꯅ ꯃꯔꯝ ꯑꯣꯏꯔꯀꯥꯟꯗ ꯍꯥꯀꯠꯆꯕꯗ ꯈꯨꯠ ꯊꯥꯖꯟꯕ ꯑꯣꯏꯅ ꯊꯣꯛꯑꯒꯅ ꯃꯁꯤ ꯀꯅꯥꯒꯤ ꯃꯔꯥꯜ ꯑꯣꯏꯗꯣꯔꯤꯕꯅꯣ ꯍꯥꯏꯕ ꯑꯃ ꯀꯣ꯫ ꯃꯁꯤꯗ ꯍꯥꯏꯕꯗꯤ ꯉꯁꯥꯏꯒꯤ ꯕꯤꯔꯦꯟ ꯃꯁꯥꯃꯛ, ꯃꯥ ꯃꯁꯥꯃꯛꯁꯤ ꯃꯇꯤꯛ ꯆꯥꯗꯕ, ꯑꯗꯨꯒꯨꯝꯕ ꯏꯂꯤꯖꯤꯕꯜ ꯑꯣꯏꯗ꯭ꯔꯕ, CM ꯑꯃ ꯑꯣꯏꯕꯅ ꯑꯣꯏꯗꯣꯔꯤꯕ꯭ꯔꯥ, ꯅꯠꯇ꯭ꯔꯒ ꯕꯤꯔꯦꯟꯒꯤ ꯑꯦꯟꯇꯤ ꯃꯥꯒꯤ ꯀꯩꯅꯣꯗꯗꯤ, ꯃꯤꯅꯤꯁꯇꯔ ꯑꯣꯐ ꯀꯥꯎꯟꯁꯤꯜꯗꯗꯤ ꯑꯗꯨꯝ ꯌꯥꯎꯕ ꯃꯥꯒꯤ ꯑꯦꯟꯇꯤ ꯕꯤꯔꯦꯟ ꯀꯣ, ꯑꯗꯨꯒ ꯃꯁꯤ, ꯑꯗꯨꯒ ꯅꯥꯀꯜ ꯑꯃꯔꯣꯝꯗꯅ ꯀꯣꯡꯒ꯭ꯔꯦꯁꯀꯤ ꯅꯥꯀꯜ ꯑꯃꯔꯣꯝꯗ ꯃꯈꯣꯏꯒꯤ ꯅꯣ ꯀꯟꯐꯤꯗꯦꯟꯁ ꯃꯣꯁꯟ ꯊꯥꯡꯒꯠꯀꯅꯤ ꯈꯣꯠꯀꯅꯤ ꯀꯥꯏꯅ ꯑꯣꯖꯥ ꯀꯩꯅꯣꯅꯕꯨꯗꯤ ꯉꯁꯥꯏ ꯍꯦꯝꯆꯟꯗ꯭ꯔꯅꯕꯨꯗꯤ ꯍꯥꯏꯕꯤꯀꯣ, ꯑꯣꯟꯂꯤ ꯑꯣꯄꯣꯖꯤꯁꯟꯒꯤ ꯃꯥꯏꯀꯩꯗꯒꯤ ꯅꯣ ꯀꯟꯐꯤꯗꯦꯟꯁ ꯃꯣꯁꯟ ꯈꯛꯇ ꯅꯠꯇꯦ, ꯑꯇꯣꯞꯄ ꯔꯨꯂꯤꯡ ꯄꯥꯔꯇꯤꯗꯒꯤꯐꯥꯎ ꯅꯣ ꯀꯟꯐꯤꯗꯦꯟꯁ ꯃꯣꯁꯟꯒꯤ ꯌꯥꯎꯕ ꯍꯥꯏꯕꯁꯤ ꯂꯣꯏꯔꯕꯅꯦ ꯍꯥꯏꯕ ꯋꯥꯔꯣꯜꯁꯨ ꯑꯣꯖꯥ ꯍꯦꯝꯆꯟꯗ꯭ꯔꯅ ꯊꯝꯕꯤꯔꯤꯕꯀꯣ꯫ ꯍꯣꯏ, ꯍꯣꯏ꯫ ꯃꯁꯤꯗ ꯂꯥꯛꯆꯅꯤꯡꯕ ꯋꯥꯐꯝꯗꯤ, ꯍꯧꯖꯤꯛꯀꯤ ꯂꯩꯔꯤꯕ ꯄ꯭ꯔꯤꯚꯦꯂꯤꯡ ꯁꯤꯆꯨꯋꯦꯁꯟ ꯑꯁꯤꯗ ꯑꯩꯈꯣꯏꯅ ꯂꯩꯔꯤꯕ ꯑꯩꯈꯣꯏꯒꯤ ꯂꯩꯕꯥꯛꯀꯤ ꯃꯄꯨ ꯑꯃ ꯏꯟꯊꯨꯔꯒ ꯍꯥꯏꯕꯁꯤ ꯉꯁꯥꯏꯒꯤꯗꯤ ꯁꯦꯟꯇꯔꯗꯤ ꯀꯨꯀꯤꯒ ꯌꯥꯅꯩ, ꯑꯗꯨꯒ ꯃꯈꯣꯏꯒꯤ ꯁꯨꯗ ꯂꯩꯔꯤꯕ ꯂꯥꯟꯃꯤꯁꯤꯡꯁꯤꯗꯤ ꯃꯈꯣꯏꯒ ꯅꯛꯅ ꯆꯠꯃꯤꯟꯅꯗꯅ ꯂꯩꯔꯕꯅꯤꯅ ꯃꯍꯥꯛ ꯑꯃ ꯏꯟꯊꯨꯕ ꯍꯥꯏꯕꯁꯤ ꯍꯥꯒꯠꯆꯕꯗ ꯒꯨꯠ ꯊꯥꯖꯤꯟꯕ ꯑꯣꯏꯅ ꯊꯣꯛꯑꯒ ꯃꯁꯤꯒꯤ ꯃꯥꯡꯖꯕ ꯂꯥꯛꯀꯗ꯭ꯔꯥ ꯍꯥꯏꯕꯒꯤ ꯀꯩꯅꯣꯗꯤ, ꯃꯣꯠꯇꯤ ꯂꯩꯕꯤꯕ꯭ꯔꯥ? ꯀꯃꯥꯏꯅ ꯇꯧꯏ ꯑꯣꯖꯥ ꯁꯨꯖꯥꯇꯥ, ꯁꯤ ꯃꯇꯥꯡꯁꯤꯗꯤ? ꯍꯥꯏꯗꯤ ꯁꯤ ꯃꯇꯥꯡ ꯇꯁꯦꯡꯅ ꯅꯍꯥꯟꯗꯒꯤ ꯑꯩꯈꯣꯏꯁꯦ ꯁꯨꯝ ꯇꯧꯅꯔꯤꯕ ꯀꯟꯗꯤꯁꯟꯁꯤꯗ ꯇꯁꯦꯡꯅ ꯄ꯭ꯔꯖꯥ ꯑꯃ ꯑꯣꯏꯅꯀꯣ, ꯍꯧꯖꯤꯛꯀꯤ ꯑꯣꯏꯔꯤꯕ ꯁꯤꯆꯨꯋꯦꯁꯟꯁꯤꯗ ꯇꯁꯦꯡꯅ ꯌꯥꯝꯅ ꯅꯨꯡꯉꯥꯏꯇꯦ꯫ ꯌꯥꯝ ꯅꯨꯡꯉꯥꯏꯇꯦ ꯍꯥꯏꯕ ꯃꯤꯟꯁ, ꯍꯣꯏ, ꯑꯣꯅꯔꯦꯕꯜ CMꯒꯤ ꯃꯥꯒꯤ ꯊꯥꯗꯣꯛꯈꯤꯕꯗꯨꯗꯤ ꯊꯥꯗꯣꯛꯈ꯭ꯔꯦ, ꯃꯥꯅ ꯃꯥꯒꯤ ꯀꯩꯅꯣ ꯇꯧꯖꯕ ꯄꯤꯕꯗꯨꯗꯤꯀꯣ, ꯑꯃꯒꯤ ꯄ꯭ꯔꯦꯁꯔꯕꯨ ꯑꯣꯏꯔꯣ, ꯑꯃꯕꯨ ꯑꯣꯏꯔꯣ, ꯃꯥꯅ ꯀꯩꯅꯣ ꯁ꯭ꯇꯦꯟ ꯇꯧꯕꯗꯨ 21 ꯃꯟꯁꯇꯣ ꯃꯥꯅ ꯉꯝꯃꯛꯇ ꯌꯥꯝꯅꯗꯤ ꯍꯣꯠꯅꯖꯩ꯫ ꯑꯗꯨꯕꯨ ꯃꯤꯌꯥꯝꯁꯤꯒꯤ ꯑꯣꯏꯔꯤꯕ ꯀꯟꯗꯤꯁꯟꯗꯨꯗ ꯃꯥꯅ ꯅꯣꯡꯉꯥꯜꯂꯒ ꯑꯦꯁꯦꯝꯕ꯭ꯂꯤꯗꯣ ꯂꯩꯕꯅꯤꯅ, ꯑꯗꯨꯒꯨꯝꯕ ꯃꯌꯥꯝꯗꯨꯒꯤ ꯃꯥꯒꯤ ꯇꯣꯉꯥꯟꯕ ꯂꯩꯔꯝꯕ ꯌꯥꯏꯀꯣ꯫ ꯑꯗꯨꯒꯨꯝꯕꯒꯤ ꯊꯥꯗꯣꯛꯈ꯭ꯔꯒꯁꯨ ꯑꯩꯅ ꯌꯥꯝ ꯉꯛꯏꯗꯤ, ꯃꯗꯨꯗꯒꯤ ꯊꯥꯗꯣꯛꯈꯤꯕꯗꯩꯅ ꯉꯁꯤꯐꯥꯎꯗ ꯑꯩꯈꯣꯏꯒꯤ ꯂꯩꯔꯤꯕ ꯂꯦꯝꯍꯧꯔꯤꯕ ꯃꯣꯏꯒꯤ 45ꯁꯤꯅ ꯃꯦꯖꯣꯔꯤꯇꯤ ꯑꯃ ꯈꯜꯂꯒ ꯉꯁꯤꯐꯥꯎꯗ ꯄꯤꯕ ꯉꯝꯗꯦꯕ꯫ ꯍꯧꯖꯤꯛ PR ꯊꯝꯃꯛꯄ ꯊꯝꯃꯛꯇꯕ ꯍꯥꯏꯕꯁꯦ, ꯁꯦꯡꯅ ꯍꯥꯏꯔꯕꯗ ꯑꯇꯣꯞꯄ ꯁ꯭ꯇꯦꯠꯇꯒꯤ ꯃꯤꯔꯝ ꯃꯆꯥ ꯂꯥꯛꯑꯒ ꯑꯩꯈꯣꯏ ꯁ꯭ꯇꯦꯠꯁꯦ ꯄꯥꯜꯂꯗꯣꯏ ꯅꯠꯇꯦꯕ꯫ ꯑꯗꯨꯗꯒꯤ ꯁꯦꯡꯅ ꯍꯥꯏꯔꯕꯗ ꯑꯩꯈꯣꯏꯒꯤ ꯂꯩꯕꯥꯛꯁꯦ ꯅꯣꯔꯃꯦꯜꯁꯤꯗ ꯍꯥꯟꯅꯒꯤ ꯇꯥꯏꯞꯇ ꯂꯩꯕ ꯃꯇꯝꯁꯨ ꯅꯠꯇꯦꯕ꯫ ꯁꯤꯗꯩꯁꯤꯗ ꯃꯣꯏ ꯃꯁꯦꯟ ꯌꯥꯅꯕ ꯌꯥꯅꯗꯕ ꯀꯥꯏꯅꯒ ꯁꯣꯝ ꯅꯥꯀꯟꯗꯒꯤ ꯁꯦꯟꯇꯔꯗꯒꯤ ꯑꯩꯈꯣꯏꯒꯤ ꯏꯟꯆꯥꯔꯖꯀ ꯊꯥꯔꯛꯇꯅꯒ ꯇꯧꯍꯜꯂꯤꯕ ꯄꯣꯠꯁꯦ ꯌꯥꯝ ꯊꯤꯅ ꯑꯩꯈꯣꯏ ꯄ꯭ꯔꯖꯥ ꯑꯃ ꯑꯣꯏꯕꯗ ꯌꯥꯝꯅ ꯊꯃꯣꯏꯗ ꯅꯨꯡꯉꯥꯏꯇꯕ ꯄꯣꯛꯏ꯫ ꯃꯔꯝꯗꯤ ꯌꯦꯡꯉꯨ, ꯉꯔꯥꯡ ꯉꯔꯥꯡꯃꯛꯇꯗ ꯏꯆꯥ ꯑꯃ ꯁꯤꯗꯅ ꯍꯧꯖꯤꯛ ꯃꯃꯥꯅ ꯈꯣꯜꯂꯥꯎ ꯂꯥꯎꯗꯅ, ꯍꯥꯏꯕꯗꯤ ꯄꯣꯠꯁꯦ ꯌꯥꯝꯅ ꯀ꯭ꯔꯤꯇꯤꯀꯦꯜ ꯑꯣꯏꯔꯤꯕ ꯃꯇꯝꯁꯤꯗ ꯃꯣꯏ ꯃꯁꯦꯟꯅ ꯁꯤ ꯇꯧꯕ ꯍꯥꯏꯕꯁꯦ, ꯇꯁꯦꯡꯅ ꯑꯩ ꯄ꯭ꯔꯖꯥ ꯑꯃ ꯑꯣꯏꯅꯁꯨ, ꯃꯃꯥ ꯑꯃ ꯑꯣꯏꯅꯁꯨ ꯌꯥꯝ ꯊꯤꯅ ꯄꯦꯟꯗꯦ꯫ ꯄꯦꯟꯗꯦ ꯍꯥꯏꯕꯗꯤ ꯃꯣꯏꯒꯤ ꯄꯣꯠꯁꯤꯗꯤ ꯑꯌꯥꯕ ꯑꯃ ꯇꯧꯅꯔꯒ ꯍꯧꯖꯤꯛꯀꯤ ꯁꯤꯆꯨꯋꯦꯁꯟꯁꯦ ꯀꯟꯇ꯭ꯔꯣꯜ, ꯃꯣꯏꯅ ꯅꯍꯥꯟꯈꯩ ꯌꯥꯗꯕ ꯄꯣꯠꯇꯣ ꯐꯔꯦ, ꯆꯠꯈ꯭ꯔꯦ ꯃꯥꯗꯤꯀꯣ꯫ ꯑꯗꯨ ꯑꯣꯏꯇꯥꯔꯗꯤ ꯑꯦꯅꯤ ꯄꯥꯔꯁꯟ ꯑꯃꯅ ꯍꯧꯖꯤꯛꯁꯦ ꯂꯦꯞꯄꯒ, "ꯑꯩ ꯇꯧꯔꯒꯦ, ꯃꯌꯥꯝ ꯁꯞꯄꯣꯔꯠ ꯇꯧ" ꯍꯥꯏꯔ ꯇꯧꯅꯕ ꯌꯥꯕ ꯉꯥꯛꯇꯅꯦꯕ꯫ ꯁꯤꯗ ꯃꯣꯏꯒꯤ ꯄꯥꯔꯇꯤꯒꯤ, ꯃꯣꯏꯒꯤ ꯀꯩꯅꯣꯒꯤ, ꯄꯣꯂꯤꯇꯤꯀꯦꯜ ꯄꯥꯔꯇꯤ ꯃꯌꯥꯝꯒꯤ ꯄ꯭ꯔꯣꯕ꯭ꯂꯦꯝꯁꯤꯅ ꯃꯔꯝ ꯑꯣꯏꯔꯒ ꯄ꯭ꯔꯖꯥ ꯑꯩꯈꯣꯏꯗ ꯑꯋꯥꯕꯅꯦꯕ꯫ ꯍꯧꯖꯤꯛ ꯏꯆꯥ ꯏꯁꯨ ꯃꯌꯥꯝ ꯑꯃ ꯐꯥꯗꯅ ꯄꯨꯟꯗꯅ ꯑꯩꯈꯣꯏꯒꯤ ꯈꯨꯟ ꯉꯥꯛꯄ ꯃꯌꯥꯝ ꯑꯃ ꯇꯧꯔꯤꯅꯦꯕ꯫ ꯁꯨꯝꯕ ꯁ꯭ꯇꯦꯞ ꯃꯌꯥꯝꯁꯤꯗ ꯃꯣꯏꯅ ꯂꯧꯔꯤꯕ ꯁ꯭ꯇꯦꯞꯁꯦ ꯇꯁꯦꯡꯅ ꯂꯤꯗꯔ ꯑꯣꯏꯕꯗ ꯃꯇꯤꯛ ꯆꯥꯗꯕ ꯉꯥꯛꯇꯅꯦ ꯍꯥꯏꯒꯦꯕ ꯑꯩꯗꯤ꯫ ꯃꯁꯥꯒꯤ ꯁꯨꯕꯤꯙꯥ ꯌꯦꯡꯕ ꯀꯟꯖꯨꯁ ꯉꯥꯛꯇꯅꯦꯕ꯫ ꯍꯧꯖꯤꯛ ꯌꯦꯡꯉꯨ, ꯗꯦꯜꯂꯤꯗ ꯊꯥ 21 ꯏꯔꯥꯡ ꯊꯣꯛꯑꯕꯗꯨꯗ ꯗꯦꯜꯂꯤꯗ ꯁꯪꯗꯅ ꯂꯩꯔꯒ ꯉꯁꯤ ꯃꯣꯏꯒꯤ ꯄꯣꯖꯤꯁꯟꯒꯤ ꯃꯇꯥꯡ ꯌꯧꯔꯀꯥꯟꯗ ꯆꯧꯀꯤ ꯌꯧꯔꯒ ꯂꯣꯏ ꯆꯦꯜꯂꯛꯄꯁꯨ ꯌꯥꯎꯔꯤꯕ ꯁꯤꯗ꯫ ꯑꯗꯨꯅꯦꯕ ꯑꯩꯈꯣꯏꯅ ꯋꯥꯔꯧꯔꯤꯗꯤ꯫ ꯇꯁꯦꯡꯅꯅꯦꯕ꯫ ꯑꯗꯨꯅ ꯑꯩꯅ ꯍꯥꯏꯁꯦ, ꯑꯩꯈꯣꯏꯒꯤ ꯏꯔꯥꯕꯣꯠꯀꯨꯝꯕ, ꯑꯩꯈꯣꯏꯒꯤ ꯁꯦꯡꯅ ꯍꯥꯏꯔꯕꯗ ꯑꯗꯨꯒꯨꯝꯕ ꯃꯤ ꯑꯃꯠꯇ ꯌꯥꯎꯗ꯭ꯔꯦꯕ ꯍꯧꯖꯤꯛ꯫ ꯋꯥꯔꯤꯗꯗꯤ ꯑꯩꯈꯣꯏ ꯂꯩ ꯀꯠꯄꯅ ꯀꯠꯂꯤꯕ, ꯀꯠꯄꯤꯒꯅꯣꯕ ꯂꯩꯗꯣ, ꯀꯅꯥꯝꯇꯅꯁꯨ ꯂꯧꯔꯣꯏꯕ꯫ ꯇꯁꯦꯡꯅ ꯑꯩꯅ ꯋꯥꯔꯧꯔꯝꯗꯣꯏꯅꯦ ꯑꯩꯅ ꯍꯥꯏꯁꯤꯅꯦꯕ꯫ ꯉꯁꯤꯃꯛꯇꯁꯨ ꯉꯔꯥꯡ ꯅꯍꯥꯟꯗꯒꯤ ꯊꯥꯗꯣꯛꯈ꯭ꯔꯦ, ꯗꯦꯠ 9ꯗ ꯇꯧꯈ꯭ꯔꯦ, ꯒꯣꯚꯔꯅꯔ ꯆꯪꯗꯅ ꯈꯣꯠꯇꯅ꯫ ꯑꯗꯨꯕꯨ ꯃꯣꯏ ꯃꯌꯥꯝꯗꯒꯤ ꯑꯃ ꯇꯧꯔꯒ, ꯍꯦꯟꯗꯜ ꯇꯧꯔꯁꯤ, ꯁꯥꯔꯅ ꯇꯧꯈꯤꯕ ꯄꯣꯠꯇꯨꯗ ꯉꯝꯗꯕꯗ ꯑꯩꯈꯣꯏ ꯉꯝꯅꯕ ꯍꯣꯠꯅꯔꯁꯤ ꯍꯥꯏꯕꯒꯤ ꯄꯣꯠ ꯔꯤꯖꯣꯂꯨꯁꯟ ꯂꯧꯕ ꯉꯝꯗ꯭ꯔꯤꯁꯦ ꯀꯔꯤꯒꯤꯅꯣꯕ? ꯇꯣꯉꯥꯟ ꯇꯣꯉꯥꯟ ꯑꯗꯨꯗꯒꯤ ꯏꯟꯆꯥꯔꯖꯇꯨꯅ ꯇꯣꯉꯥꯟ ꯇꯣꯉꯥꯟ ꯀꯧꯗꯅ ꯍꯣꯇꯦꯜ ꯀꯩꯅꯣꯗ, ꯏꯝꯐꯥꯜ ꯍꯣꯇꯦꯜꯗ ꯇꯧꯗꯅ ꯇꯧꯕ ꯑꯩꯈꯣꯏ ꯌꯦꯡꯕꯗ ꯌꯥꯝ ꯅꯨꯡꯉꯥꯏꯇꯦꯕ꯫ ꯀꯔꯤꯅꯣꯕ ꯑꯩꯈꯣꯏꯅ ꯂꯩꯕ ꯄꯨꯟꯁꯤꯁꯦ? ꯑꯩꯈꯣꯏꯁꯦ ꯃꯥꯏꯀꯩ ꯃꯔꯤ ꯆꯠꯄ ꯌꯥꯗ꯭ꯔꯤꯅꯦꯕ꯫ ꯔꯤꯂꯤꯐ ꯀꯦꯝꯞꯇ ꯃꯤꯌꯥꯝ ꯑꯃ ꯁꯤꯗꯩꯁꯤꯗ ꯁꯨꯁꯥꯏꯠ ꯇꯧꯗꯅ ꯍꯣꯠꯅ ꯂꯩꯔꯤꯕ ꯃꯌꯥꯝ ꯑꯃꯅꯦꯕ꯫ ꯁꯤ ꯀꯩꯝꯇ ꯎꯗꯦꯕ ꯃꯣꯏ ꯍꯧꯖꯤꯛ ꯎꯗ꯭ꯔꯤꯁꯦ꯫ ꯁꯤ ꯀꯩꯝꯇ ꯎꯗꯦꯕ ꯃꯣꯏꯅ ꯎꯗ꯭ꯔꯤꯁꯦ꯫ ꯁꯤꯗꯩꯁꯤꯗ ꯃꯤꯌꯥꯝ ꯃꯌꯥꯝꯗ ꯑꯗꯨ ꯑꯣꯏꯇꯥꯔꯗꯤ ꯑꯩꯈꯣꯏꯁꯨ ꯍꯥꯏꯔꯛꯑꯅꯦꯕ, ꯐꯔꯦ, ꯑꯗꯨꯗꯤ ꯗꯥꯏꯔꯦꯛꯂꯤ ꯑꯩꯈꯣꯏ ꯀꯩꯅꯣꯁꯤꯗ, ꯄ꯭ꯔꯁꯤꯗꯦꯟ ꯔꯨꯜꯁꯤꯗ ꯑꯩꯈꯣꯏ ꯇꯧꯅꯕꯅ ꯐꯔꯦꯅ ꯈꯜꯂꯛꯑꯅꯦꯕ꯫ ꯃꯔꯝꯗꯤ ꯑꯩꯈꯣꯏ ꯅꯨꯡꯁꯤꯕ ꯑꯝꯇ ꯌꯥꯎꯗꯦ ꯀꯩꯅꯣ꯫ ꯁꯤꯗ CM ꯑꯣꯏꯒꯗꯕꯗ ꯑꯩꯈꯣꯏ ꯅꯨꯡꯁꯤꯕ ꯑꯝꯇ ꯌꯥꯎꯗꯦ, ꯄ꯭ꯔꯖꯥ ꯅꯨꯡꯁꯤꯕ ꯌꯥꯎꯗꯦ ꯍꯥꯏꯕ ꯃꯣꯏ꯫ ꯃꯣꯏ ꯁꯦꯀ꯭ꯔꯤꯐꯥꯏꯁ ꯑꯝꯇ ꯇꯧꯗꯦꯕ ꯏꯔꯝꯗꯝꯒꯤꯗꯃꯛꯇꯅ꯫ ꯃꯣꯏ ꯃꯁꯦꯟꯒꯤ ꯁꯤ ꯀꯟꯖꯨꯁꯁꯤ ꯃꯇꯝ ꯂꯥꯛ ꯍꯧꯖꯤꯛ꯫ ꯐꯔꯦ, ꯑꯍꯥꯟꯕꯒꯤꯗꯣ ꯃꯌꯥꯝꯗ ꯌꯥꯅꯗ꯭ꯔꯦ, ꯄ꯭ꯔꯖꯥꯅ ꯌꯥꯗ꯭ꯔꯦ, ꯃꯣꯏ ꯄꯕ꯭ꯂꯤꯛ, ꯃꯣꯏꯒꯤ ꯄꯥꯔꯇꯤ ꯃꯁꯦꯟꯗ ꯌꯥꯅꯗ꯭ꯔꯦ, ꯐꯔꯦꯕ, ꯃꯥꯗꯤꯁꯨ ꯃꯥ ꯇꯧꯖꯈ꯭ꯔꯦꯕ꯫ ꯑꯗꯨ ꯑꯣꯏꯇꯥꯔꯗꯤ ꯑꯃ ꯁꯠ ꯂꯥꯎꯅ ꯆꯪꯁꯤꯜꯂꯒ ꯇꯧꯔꯒ ꯍꯧꯖꯤꯛꯀꯤ ꯁꯤꯆꯨꯋꯦꯁꯟꯁꯤ ꯀꯟꯇ꯭ꯔꯣꯜ ꯇꯧꯅꯕ ꯍꯣꯠꯅꯒꯗꯕ ꯅꯠꯇ꯭ꯔꯣ? ꯁꯤꯕꯨ ꯊꯧꯅꯔꯤꯕ ꯊꯕꯛꯂꯕ? ꯁꯤꯅ ꯀꯔꯤ ꯑꯣꯏꯔꯛꯀꯅꯤ ꯃꯣꯏꯗꯤ ꯈꯪꯗꯕ꯭ꯔꯥꯕ ꯃꯣꯏꯁꯦ? ꯍꯧꯖꯤꯛ ꯄ꯭ꯔꯁꯤꯗꯦꯟ ꯔꯨꯜ ꯂꯥꯛꯑꯀꯥꯟꯗ, ꯍꯣꯏ, ꯃꯃꯥꯡ ꯃꯃꯥꯡꯗ ꯌꯥꯝꯅ ꯏꯍꯧ ꯑꯆꯧ ꯑꯆꯧꯕꯗ ꯂꯥꯛꯑꯒ ꯑꯗꯨ ꯊꯦꯡꯅꯔꯒ ꯑꯩꯈꯣꯏ ꯁꯛꯁꯦꯁ ꯑꯣꯏꯕꯗꯨꯅ ꯍꯦꯟꯅ ꯄꯥꯝꯃꯛꯑꯦ ꯍꯥꯏꯔꯛꯑꯅꯦꯕ ꯑꯩꯈꯣꯏꯗꯤ꯫ ꯃꯔꯝꯗꯤ ꯑꯣꯏꯗ ꯄꯥꯗꯕ ꯃꯣꯏꯁꯤꯗꯤ ꯃꯇꯨꯡ ꯃꯅꯥꯎꯁꯨ ꯚꯣꯠ ꯀꯥꯍꯜꯂꯣꯏꯗꯕꯅꯦꯕ ꯃꯣꯏꯗꯤ꯫ ꯃꯄꯥ ꯃꯄꯨꯒꯤ ꯁꯣꯇꯣꯁꯨ ꯅꯠꯇꯦꯕ ꯃꯣꯏ꯫ ꯍꯧꯖꯤꯛꯄꯨ ꯃꯇꯝ ꯂꯥꯕ ꯃꯣꯏꯅ ꯈꯜꯂꯤꯁꯤꯕꯣ? ꯁꯤꯅꯦ ꯃꯌꯥꯝ ꯑꯩꯅ ꯋꯥꯔꯧꯔꯤꯁꯦ꯫ ꯑꯩ ꯅꯍꯥꯟꯗꯒꯤ ꯌꯦꯡꯒꯦꯅ ꯌꯦꯡꯕꯅꯤ, ꯊꯃꯣꯏ ꯁꯦꯡꯅ ꯑꯝꯇ ꯌꯥꯎꯗꯦꯕ꯫ ꯃꯣꯏ ꯑꯃꯅ ꯁꯦꯀ꯭ꯔꯤꯐꯥꯏꯁ ꯇꯧꯅꯕ ꯌꯥꯏꯅ꯫ 32 ꯅꯠꯇ꯭ꯔꯣ ꯃꯣꯏ BJP ꯄꯥꯔꯇꯤꯒ ꯂꯩꯅꯔꯤꯁꯦ? ꯃꯣꯏ NPPꯁꯨ ꯍꯥꯏꯔꯤꯗꯨꯗꯤ ꯑꯃꯗꯨꯅ ꯐꯝ ꯀꯩꯅꯣ ꯇꯧꯗ꯭ꯔ ꯇꯥꯔꯗꯤ, ꯑꯩꯈꯣꯏ ꯑꯣꯅꯔꯦꯕꯜ CMꯗ ꯂꯩꯇꯕ ꯇꯥꯔꯒꯗꯤ ꯃꯣꯏ ꯄꯥꯔꯇꯤꯒꯤ ꯁꯞꯄꯣꯔꯠ ꯇꯧꯅꯤ ꯍꯥꯏꯔꯦꯕ ꯃꯣꯏꯗꯤ꯫ ꯑꯗꯨ ꯑꯣꯏꯇꯥꯔꯗꯤ ꯍꯧꯖꯤꯛ ꯑꯗꯨꯝ ꯈꯜꯂꯒ ꯑꯃꯈꯛꯇ ꯑꯣꯏꯕ ꯌꯥꯏꯅ꯫ ꯍꯧꯖꯤꯛ ꯃꯤꯡ ꯄꯤꯊꯣꯔꯛꯏꯕ ꯃꯌꯥꯝꯗꯨꯁꯨ ꯃꯩꯇꯩ ꯃꯆꯥ ꯉꯥꯛꯇ ꯅꯠꯇ꯭ꯔꯣ? ꯑꯃꯅ ꯁꯦꯀ꯭ꯔꯤꯐꯥꯏꯁ ꯇꯧꯕ ꯌꯥꯗꯕ꯭ꯔꯥꯕ? ꯁꯣꯝꯗꯅ ꯃꯆꯥ ꯁꯤꯕꯒꯤ ꯃꯃꯥꯗꯨꯅ ꯑꯣꯛ ꯈꯣꯡꯒꯩ ꯀꯞ ꯂꯩꯔꯦꯕ꯫ ꯑꯩꯒꯤ ꯏꯆꯥ ꯀꯔꯤ ꯃꯔꯥꯜꯅꯣꯅ ꯇꯧꯕ ꯀꯞꯄꯤꯅꯦꯕ꯫ ꯊꯥ 18, ꯆꯍꯤ 18ꯒꯤ ꯑꯉꯥꯡꯅꯦꯕ ꯁꯤꯔꯤꯗꯣ꯫ ꯁꯛꯈꯪꯗꯕ ꯑꯗꯨ ꯑꯗꯥꯅ ꯊꯣꯛꯂꯛꯇꯅ ꯂꯥꯟꯁꯤꯒꯤ ꯑꯆꯧꯕ ꯑꯃ ꯏꯔꯥꯡ ꯍꯧꯅ ꯍꯧꯅ꯫ ꯁꯤ ꯀꯔꯤꯅꯣꯕ ꯑꯩꯈꯣꯏꯅ ꯇꯧ ꯍꯥꯏꯕ ꯄꯨꯟꯁꯤꯁꯦ? ꯃꯣꯏ ꯑꯃ ꯂꯩꯕꯩ ꯀꯩ ꯀꯥꯟꯅꯔꯤꯒꯦꯕ? ꯃꯣꯏꯁꯨ ꯑꯩꯈꯣꯏ ꯅꯨꯡꯁꯤꯕ ꯃꯤꯅꯤ ꯍꯥꯏꯒꯗ꯭ꯔꯕ ꯃꯣꯏ ꯑꯩꯈꯣꯏꯅ? ꯁꯤꯅꯦꯕ ꯑꯩꯅ ꯌꯥꯝ ꯋꯥꯔꯧꯔꯤꯁꯦ꯫ ꯑꯗꯨꯅ ꯃꯣꯏ ꯍꯧꯖꯤꯛꯁꯨ ꯑꯩꯅ ꯍꯥꯏꯁꯤꯅꯤ, ꯈꯤꯇꯪꯗꯪ ꯋꯥꯈꯜ ꯈꯟꯊꯕꯤꯔꯒ ꯑꯩꯈꯣꯏꯒꯤ ꯗꯤꯁꯀꯁꯟꯁꯦ ꯀꯩꯒꯨꯝꯕ ꯌꯦꯡꯕꯤꯔꯝꯕ ꯇꯥꯕꯤꯔꯝꯕ ꯑꯣꯏꯕ ꯇꯥꯔꯒꯗꯤ, ꯂꯩꯔꯤꯕ, ꯍꯣꯏ, ꯑꯣꯅꯔꯦꯕꯜ CM ꯃꯥꯒꯤ ꯀꯩꯅꯣ ꯇꯧꯖꯈ꯭ꯔꯦ, ꯃꯥ ꯀꯦꯌꯔ ꯇꯦꯀꯔꯗ ꯂꯩꯈ꯭ꯔꯦ, ꯑꯗꯨꯕꯨ ꯑꯃꯅ ꯐꯝꯃꯒ ꯃꯁꯤꯒꯤ ꯄꯣꯠꯁꯦ ꯁꯣꯜꯕ ꯇꯧꯅꯕ ꯍꯣꯠꯅꯕꯤꯌꯨ꯫ ꯂꯩꯕꯥꯛ ꯅꯤꯡꯕꯅꯦ ꯍꯥꯏꯔꯒꯗꯤ ꯂꯩꯕꯥꯛꯀꯤ ꯈꯜꯂꯨ, ꯅꯣꯏꯒꯤ ꯆꯧꯀ꯭ꯔꯤꯒꯤ ꯈꯟꯒꯅꯨ, ꯅꯣꯏꯒꯤ ꯄꯥꯔꯇꯤꯒꯤ ꯈꯟꯒꯅꯣꯕ ꯑꯩꯈꯣꯏꯅ ꯍꯥꯏꯕꯗꯤ꯫ ꯃꯤꯌꯥꯝꯒꯤ ꯈꯜꯂꯣꯕ ꯃꯣꯏ꯫ ꯁꯤ ꯌꯥꯝ ꯐꯠꯇꯕ ꯄꯣꯠꯅꯦꯕ꯫ ꯃꯣꯏꯒꯤ ꯄꯣꯂꯤꯇꯤꯛꯁꯅ ꯑꯩꯈꯣꯏ ꯃꯤꯌꯥꯝ ꯍꯥꯠꯂꯤꯁꯦ ꯈꯪꯗꯦ꯫ ꯊꯥ 8ꯒꯤ ꯑꯉꯥꯡꯅꯦ ꯍꯥꯠꯈꯤꯕ ꯃꯌꯥꯝꯗꯣ꯫ ꯍꯧꯖꯤꯛ ꯁꯦꯟꯇꯔꯗ ꯌꯦꯡꯉꯨ, ꯃꯣꯏꯒꯤꯗꯤ ꯂꯥꯎꯔꯛꯑꯕꯅꯤ꯫ ꯃꯣꯏ ꯄꯣꯂꯦꯝ ꯍꯧꯈꯤꯅ ꯀꯩ ꯍꯥꯏꯗ꯭ꯔꯣ? ꯕꯤꯜꯁꯦ ꯔꯤꯖꯥꯏꯟ ꯇꯧꯔꯁꯨ ꯑꯩꯈꯣꯏꯒꯤ ꯑꯦꯖꯦꯟꯗꯥꯗꯤ ꯍꯜꯂꯣꯏ ꯍꯥꯏꯗ꯭ꯔꯣ ꯃꯣꯏꯗꯤ? Very true, yes. ꯃꯤ ꯔꯦꯁꯅꯦꯜ ꯑꯣꯏꯕ ꯉꯝꯃꯦꯕ꯫ ꯌꯥꯝ ꯊꯤꯅ ꯀꯣ, ꯌꯥꯝ ꯊꯤꯅ ꯅꯥꯇꯩ ꯆꯥꯗꯦ꯫ ꯑꯩꯅ ꯍꯥꯏꯁꯤꯅ ꯑꯩꯈꯣꯏꯒꯤ ꯃꯩꯇꯩꯒꯤ ꯑꯣꯏꯅꯁꯨ ꯆꯩꯔꯛꯀꯦ, ꯑꯇꯣꯞꯄ ꯐꯨꯔꯨꯞꯀꯤꯗꯨꯗꯤ ꯁꯞꯄꯣꯔꯠ ꯇꯧꯔꯗꯤ ꯑꯗꯨꯝ ꯇꯧꯔꯛꯀꯅꯤ, ꯃꯣꯏꯒꯤꯗꯤ ꯀꯩꯁꯨ ꯌꯥꯝ ꯀꯟꯅ ꯀꯩꯅꯣ ꯂꯩꯇꯦ꯫ ꯑꯩꯈꯣꯏ ꯃꯩꯇꯩ ꯃꯆꯥ ꯃꯣꯏꯁꯤꯡꯁꯦ ꯀꯔꯤꯅꯣꯕ ꯃꯣꯏ ꯈꯜꯂꯤ ꯋꯥꯈꯜꯁꯦ? ꯌꯥꯝꯅ ꯅꯥꯇꯩ ꯆꯥꯗꯦ, ꯃꯁꯤ ꯇꯧꯕꯤꯒꯅꯨ꯫ ꯑꯆꯨꯝꯕ ꯂꯩꯕꯥꯛꯀꯤ ꯈꯜꯂꯒ ꯁꯤꯈꯤꯕ ꯏꯆꯥ ꯏꯁꯨ ꯃꯌꯥꯝꯗꯣ, ꯖꯤꯔꯤꯗ ꯍꯥꯠꯀꯦ, ꯀꯃꯜ ꯕꯥꯕꯨ ꯃꯥꯡꯈꯤꯕ ꯃꯗꯨ ꯃꯌꯥꯝꯗꯣ ꯑꯣꯏꯅ ꯅꯤꯡꯁꯤꯡꯕꯤꯌꯣ ꯍꯥꯏꯕ꯫ Yes, yes. ꯌꯥꯝꯅ ꯀꯣ, ꯑꯩ ꯍꯥꯏꯗꯤ ꯋꯥꯁꯨ ꯌꯥꯝ ꯉꯥꯡꯅꯤꯡꯗ꯭ꯔꯦ, ꯉꯥꯡꯉꯒꯁꯨ ꯀꯣ ꯃꯣꯏꯅꯗꯤ ꯋꯥꯔꯧꯒꯅꯤ꯫ ꯑꯗꯣ ꯁꯤꯒꯤ ꯄꯣꯠꯁꯤꯗ ꯅꯣꯏꯅ ꯑꯗꯨꯒꯨꯝꯕ ꯄ꯭ꯔꯁꯤꯗꯦꯟ ꯔꯨꯜ ꯊꯝꯍꯜꯂꯛꯄ ꯇꯥꯔꯒꯗꯤ, ꯅꯣꯏ ꯂꯩꯔꯤꯕ ꯑꯩꯈꯣꯏꯒꯤ ꯃꯩꯇꯩ MLAꯁꯤꯡ ꯍꯥꯏꯒꯦ ꯀꯣ, ꯅꯣꯏ ꯌꯥꯝ ꯅꯥꯇꯩ ꯆꯥꯔꯣꯏ꯫ ꯃꯩꯇꯩ ꯅꯨꯡꯁꯤꯕ ꯅꯠꯇꯦ, ꯅꯣꯏꯗꯤ ꯃꯤꯌꯥꯝ ꯅꯨꯡꯁꯤꯕ ꯅꯠꯇꯦ꯫ ꯑꯥꯏꯗꯤꯌꯥ ꯑꯣꯐ ꯃꯅꯤꯄꯨꯔ, ꯀꯗꯥꯏꯗ ꯑꯥꯏꯗꯤꯌꯥ ꯑꯣꯐ ꯃꯅꯤꯄꯨꯔꯅꯣ ꯃꯣꯏꯅ ꯄꯥꯝꯗꯣꯏꯁꯦ? ꯀꯔꯤꯕꯨ ꯇꯧ ꯉꯝꯗꯣꯔꯤꯒꯦ? ꯑꯩꯗꯤ ꯉꯛꯄꯨ ꯉꯛꯏꯅꯦ꯫ ꯗꯦꯜꯂꯤꯗ ꯀꯣꯏꯔꯤꯕ ꯃꯌꯥꯝꯗꯣ ꯉꯁꯤ ꯀꯩꯅꯣ ꯇꯧꯔꯝꯗꯥꯏꯗꯗꯤ ꯂꯣꯏ ꯆꯦꯟꯅꯔꯛꯑꯦꯕꯁꯦ꯫ ꯁꯤꯕꯨ ꯍꯧꯅꯔꯤꯕ ꯄꯣꯠꯂꯕ? ꯑꯗꯨ ꯆꯦꯟꯅꯔꯛꯑꯒꯗꯤ ꯃꯣꯏ ꯃꯁꯦꯟ ꯌꯥꯅꯔꯒ ꯑꯃ ꯑꯣꯏꯔꯣꯗꯅ꯫ ꯃꯤ ꯒꯣꯚꯔꯅꯔꯅ ꯀꯩ ꯈꯜꯂꯝꯗꯣꯏꯅꯣ? ꯑꯁꯨꯛ ꯀꯨꯝꯕ ꯁꯤꯆꯨꯋꯦꯁꯟ ꯑꯁꯨꯛ ꯌꯥꯝ ꯀ꯭ꯔꯤꯇꯤꯀꯦꯜ ꯑꯣꯏꯕꯗ ꯀꯔꯤꯅꯣ ꯅꯪ ꯌꯨꯅꯤꯇꯤ ꯑꯣꯏꯗꯣꯏꯁꯤꯕꯣꯅ ꯍꯥꯏꯕ ꯊꯃꯣꯏꯅꯨꯡꯗ ꯈꯜꯂꯝꯗꯣꯏꯅꯦ ꯃꯣꯏꯗꯤ꯫ ꯀꯩꯅꯣ ꯑꯣꯏꯔꯒꯁꯨ ꯁꯃꯤꯄꯥꯟꯗ ꯃꯣꯏꯗꯨꯅꯤ꯫ ꯃꯣꯏꯗꯤ ꯅꯨꯡꯉꯥꯏꯔꯤꯕꯅꯦ꯫ ꯑꯩꯈꯣꯏꯅ ꯁꯨꯃꯥꯏꯅ ꯇꯧꯔꯤꯁꯤ ꯃꯣꯏꯗꯤ ꯅꯨꯡꯉꯥꯏꯔꯤꯕꯅꯦ, ꯁꯦꯟꯇꯔ ꯅꯨꯡꯉꯥꯏꯔꯤꯕꯅꯤ, ꯂꯣꯏꯅꯃꯛ ꯅꯨꯡꯉꯥꯏꯔꯤꯕꯅꯦꯕ꯫ ꯑꯩꯈꯣꯏꯗꯤ ꯌꯥꯝ ꯌꯨꯅꯤꯇꯤ ꯑꯣꯏꯗꯅ ꯁꯤꯗꯤ ꯌꯥꯝ ꯉꯥꯡꯁꯨ ꯉꯥꯡꯅꯤꯡꯗ꯭ꯔꯦ꯫ ꯍꯥꯏꯗꯤ ꯇꯁꯦꯡꯅ ꯌꯥꯝ ꯄꯦꯟꯗꯦ꯫ ꯑꯗꯨꯅ ꯉꯁꯤꯁꯨ ꯑꯩꯅ ꯍꯥꯏꯁꯤꯅꯤ, ꯃꯇꯝ ꯈꯤꯇꯪ ꯅꯣꯏ ꯍꯧꯖꯤꯛ ꯒꯣꯚꯔꯅꯔꯗ ꯐꯝꯕ ꯐꯝꯗꯕ ꯑꯩꯈꯣꯏ ꯈꯪꯗꯦ꯫ ꯋꯥꯈꯜ ꯈꯟꯊꯕꯤꯌꯨ꯫ ꯃꯤꯌꯥꯝ, ꯑꯩꯈꯣꯏ ꯄ꯭ꯔꯖꯥ ꯃꯌꯥꯝ ꯅꯨꯡꯁꯤꯕꯤꯌꯨ꯫ ꯅꯣꯏꯅ ꯉꯁꯤ ꯚꯣꯠ ꯀꯥꯈꯤꯕꯗꯣ ꯅꯁꯥꯏ ꯅꯔꯅꯥꯏꯒꯤ ꯄꯣꯁ ꯀꯥꯈꯠꯈꯤꯕ ꯑꯝꯇ ꯅꯠꯇꯦ꯫ ꯃꯤꯌꯥꯝ ꯁꯤꯔꯤꯕ ꯇꯧꯔꯤꯕ ꯃꯌꯥꯝ, ꯏꯆꯥ ꯏꯁꯨ ꯉꯁꯤ ꯀꯣꯏꯆꯦꯟ ꯆꯦꯟꯗꯅ ꯇꯧꯔꯤꯕ ꯃꯌꯥꯝꯁꯤꯅꯅꯦ ꯅꯣꯏꯕꯨ ꯊꯥꯒꯠꯈꯤꯕꯅꯦ ꯍꯥꯏꯕꯗꯣ ꯅꯣꯏ ꯀꯥꯎꯒꯅꯨ ꯍꯥꯏꯕ ꯄꯣꯠꯁꯤꯃꯁꯨ ꯑꯩ ꯉꯁꯤ ꯗꯤꯁꯀꯁꯟꯁꯦ ꯊꯝꯃꯝꯒꯦ꯫ ꯑꯣꯀꯦ, ꯑꯩꯈꯣꯏꯒꯤ ꯑꯣꯖꯥ ꯁꯨꯖꯥꯇꯥꯒꯤ ꯌꯥꯝꯅ ꯁꯦꯟꯇꯤꯃꯦꯟꯇꯦꯜ ꯑꯣꯏꯕ ꯑꯩꯈꯣꯏꯒꯤ ꯀꯩꯅꯣꯅꯤ꯫ ꯁꯨꯖꯥꯇꯥꯗ ꯂꯥꯛꯆꯒꯦ꯫ ꯑꯣꯖꯥ ꯁꯨꯖꯥꯇꯥꯁꯨ ꯍꯧꯖꯤꯛ ꯂꯩꯔꯤꯕ ꯑꯩꯈꯣꯏ ꯆꯍꯤ 2 ꯐꯥꯖꯤꯜꯂꯛꯀꯗꯧꯔꯕ ꯀꯟꯐ꯭ꯂꯤꯛꯁꯤꯒꯤ ꯃꯇꯥꯡꯗ ꯇꯣꯉꯥꯟ ꯇꯣꯉꯥꯟꯕ ꯏꯁꯨ ꯃꯌꯥꯝ ꯑꯃꯗ ꯑꯦꯁ ꯑꯩꯈꯣꯏ ꯂꯝꯗꯝꯁꯤꯒꯤ ꯃꯃꯥ ꯑꯃ ꯑꯣꯏꯅ ꯑꯦꯅꯤ ꯏꯁꯨ ꯃꯌꯥꯝ ꯑꯃꯗ ꯑꯩꯈꯣꯏ ꯊꯧꯗꯥꯡ ꯌꯥꯗꯨꯅ ꯑꯩꯈꯣꯏ ꯃꯥꯡꯖꯤꯟ ꯊꯥꯗꯨꯅ ꯆꯠꯂꯤ꯫ ꯑꯗꯣ ꯉꯁꯤꯁꯨ ꯑꯗꯨꯃꯛ ꯌꯥꯝꯅ, ꯀꯩ ꯍꯥꯏꯅꯤ, ꯃꯃꯥ ꯑꯃꯒꯤ ꯑꯣꯏꯕ, ꯍꯥꯏꯗꯤ ꯃꯆꯥ ꯀꯥꯏꯅꯔꯕ ꯃꯃꯥꯁꯤꯡꯒꯤ, ꯑꯗꯒꯤ ꯂꯩꯈꯤꯗ꯭ꯔꯕꯁꯤꯡꯁꯤꯒꯤ ꯑꯋꯥꯕ, ꯁꯤ ꯃꯌꯥꯝꯁꯤꯒꯤ ꯀꯩꯅꯣꯁꯤꯗ ꯌꯥꯝ ꯅꯨꯡꯉꯥꯏꯇꯕ ꯋꯥꯔꯣꯜ ꯀꯌꯥ ꯑꯃ ꯊꯝꯕꯤꯔꯤ꯫ ꯑꯗꯨꯃꯛꯄꯨ ꯃꯤꯌꯥꯝꯅ ꯈ꯭ꯋꯥꯏꯗꯒꯤ ꯃꯔꯨ ꯑꯣꯏꯔꯤꯁꯦ ꯍꯧꯖꯤꯛ CM ꯑꯅꯧꯕ ꯁꯤꯟꯕ ꯁꯤꯟꯗꯕ, ꯀꯅꯥꯅ ꯑꯣꯏꯒꯦꯔꯥ, Aꯅ ꯑꯣꯏꯒꯦꯔꯥ, Bꯅ ꯑꯣꯏꯒꯦꯔꯥ ꯍꯥꯏꯕꯗꯨ ꯑꯩꯈꯣꯏ ꯃꯊꯧ ꯇꯥꯗꯦꯕ꯫ Xꯅ ꯑꯣꯏꯒꯦꯔꯥ, Zꯅ ꯑꯣꯏꯒꯦꯔꯥ, ꯑꯦꯅꯤ ꯑꯣꯏꯅꯤꯡꯕ ꯑꯃ ꯑꯣꯏꯔꯣꯕ꯫ Whatever, what people want is, ꯑꯩꯈꯣꯏꯒꯤ ꯍꯥꯟꯅꯒꯤ ꯇꯪꯗꯨ ꯂꯩꯇꯥꯅ ꯂꯩꯔꯝꯕ ꯍꯥꯟꯅꯒꯤ ꯅꯣꯔꯃꯦꯜꯁꯤꯗꯣ ꯍꯟꯖꯤꯜꯂꯛꯄꯅꯦꯕ ꯃꯤꯌꯥꯝꯅ ꯄꯥꯝꯃꯤꯕꯁꯦ꯫ ꯃꯥꯅꯦ꯫ ꯑꯗꯨꯕꯨ ꯑꯣꯖꯥ ꯁꯨꯖꯥꯇꯥꯗꯁꯨ ꯑꯩꯅ ꯂꯥꯛꯆꯅꯤꯡꯉꯤꯁꯦ, ꯑꯣꯖꯥ ꯄꯥꯎꯖꯦꯜ ꯆꯥꯎꯕꯗ ꯊꯝꯖꯕ ꯑꯗꯨꯃꯥꯏꯅ, ꯀꯔꯤꯒꯨꯝꯕ ꯍꯧꯖꯤꯛꯀꯤ ꯁꯤꯆꯨꯋꯦꯁꯟꯁꯤꯗꯤ ꯑꯗꯨꯛꯀꯤ ꯃꯇꯤꯛ ꯐꯠꯇ꯭ꯔꯦ꯫ ꯑꯩꯈꯣꯏ CM resign ꯇꯧꯔꯦ, ꯍꯧꯖꯤꯛ ꯑꯦꯅꯤꯃꯦꯇꯦꯗ ꯁꯁꯄꯦꯟꯁꯟ ꯅꯠꯇ꯭ꯔꯒ ꯗꯥꯏꯔꯦꯛ ꯑꯦꯁꯦꯝꯕ꯭ꯂꯤꯁꯦ ꯗꯤꯖꯣꯜꯕ ꯇꯧꯔꯒ ꯏꯂꯦꯛꯁꯟ ꯇꯧꯔꯛꯄ ꯌꯥꯕꯒꯤ ꯐꯤꯕꯝ, PR ꯂꯥꯛꯅꯤ ꯂꯥꯛꯑꯣꯏ ꯍꯥꯏꯁꯦ ꯑꯩꯈꯣꯏ ꯍꯣꯔꯦꯟ ꯄꯨꯡ ꯈꯔꯒꯤ ꯃꯇꯨꯡꯗꯗꯤ ꯈꯪꯉꯅꯤꯕ꯫ ꯍꯣꯏ꯫ ꯑꯗꯣ ꯑꯣꯖꯥ ꯁꯨꯖꯥꯇꯥꯗ ꯑꯩꯅ ꯂꯥꯛꯆꯅꯤꯡꯉꯤꯁꯦ, ꯃꯌꯥꯝꯅ ꯄꯥꯝꯃꯤꯁꯤꯗꯤ ꯍꯧꯖꯤꯛ ꯑꯟꯔꯦꯁ ꯑꯣꯏꯔꯤꯕꯁꯤ ꯍꯥꯟꯅꯒꯤ ꯅꯣꯔꯃꯦꯜꯁꯤꯗꯨꯗ ꯍꯟꯖꯤꯜꯂꯛꯄꯁꯤꯅꯦꯕ꯫ ꯃꯥꯅꯦ꯫ ꯑꯗꯣ ꯀꯔꯤꯒꯨꯝꯕ ꯍꯥꯏꯔꯤꯕ ꯑꯦꯅꯤꯃꯦꯇꯦꯗ ꯁꯁꯄꯦꯟꯁꯟ ꯅꯠꯇ꯭ꯔꯒ PRꯁꯦ ꯇꯁꯦꯡꯅꯃꯛ ꯑꯦꯁꯦꯝꯕ꯭ꯂꯤꯒꯤꯁꯦ ꯗꯤꯖꯣꯜꯚ ꯇꯧꯗꯅ ꯇꯧꯔꯒꯗꯤ ꯀꯟꯐ꯭ꯂꯤꯛꯁꯦ ꯂꯣꯏꯁꯤꯜꯂꯛꯀꯅꯤ ꯍꯥꯏꯕꯒꯤ ꯊꯥꯖꯕꯗꯤ ꯂꯩꯕ꯭ꯔꯥ? ꯀꯃꯥꯏꯅ ꯇꯧꯏ? ꯃꯁꯤꯗ ꯍꯥꯏꯗꯤ ꯇꯁꯦꯡꯅ ꯌꯥꯝ ꯂꯨꯕ ꯄꯣꯠ, ꯍꯧꯖꯤꯛ ꯆꯥꯎꯕꯅꯁꯨ ꯍꯥꯏꯗꯣ, ꯇꯁꯦꯡꯅ ꯃꯁꯤꯒꯤ ꯄꯣꯠꯁꯤ ꯂꯩꯔꯒ ꯑꯩꯗꯤ ꯂꯣꯏꯁꯤꯟꯅꯤ ꯍꯥꯏꯕꯒꯤ ꯌꯥꯝꯅ ꯊꯥꯖꯕꯗꯤ ꯑꯣꯏꯗꯦꯕꯀꯣ꯫ ꯑꯣꯏꯗ꯭ꯔꯒꯁꯨ ꯑꯣꯏꯔꯛꯏꯕ ꯑꯩꯈꯣꯏꯒꯤ MLA ꯃꯤꯅꯤꯁꯇꯔꯁꯤꯡꯁꯤꯒꯤ ꯃꯣꯏꯒꯤ ꯊꯧꯑꯣꯡ ꯊꯧꯅꯥꯁꯤꯒꯤ ꯍꯥꯏꯔꯨꯔꯒꯗꯤ ꯑꯅꯤꯗꯨꯅ ꯑꯃꯨꯛ ꯐꯔꯦꯅ ꯈꯜꯂꯦꯕ꯫ ꯄ꯭ꯔꯖꯥ ꯃꯌꯥꯝꯁꯤꯒ ꯑꯩꯈꯣꯏꯒꯤ ꯍꯥꯏꯕ ꯋꯥꯗꯅꯤ, ꯄ꯭ꯔꯣꯁꯤꯗꯔ ꯔꯨꯜ ꯍꯥꯏꯔꯒꯁꯨ ꯃꯥꯒꯤ ꯄ꯭ꯔꯣꯇꯣꯀꯣꯜ, ꯃꯥꯒꯤ ꯐꯣꯔꯋꯥꯔꯗ ꯂꯩꯗꯅꯀꯣ꯫ ꯍꯦꯛꯇ ꯑꯗꯨꯗꯤ ꯑꯩꯈꯣꯏꯒꯤ ꯃꯤꯆꯝ ꯃꯤꯌꯥꯝ ꯌꯥꯝ ꯆꯝꯖꯅ ꯍꯤꯡꯕ, ꯑꯁꯣꯝ ꯁꯥꯏꯠꯇꯒꯤꯕꯨ ꯑꯣꯏꯔꯣ, ꯁꯣꯝ ꯁꯥꯏꯠꯇꯒꯤꯕꯨ ꯑꯣꯏꯔꯣ, ꯑꯩꯈꯣꯏꯒꯤ ꯀꯩꯁꯨ ꯅꯠꯇꯕ ꯊꯥ 8ꯒꯤ ꯑꯉꯥꯡꯒꯗꯤ ꯍꯥꯠꯄꯗ ꯌꯥꯔꯛꯑꯔꯣꯏꯗꯣꯏꯅꯦꯕ꯫ ꯑꯗꯨꯅ ꯑꯃꯨꯛ ꯁꯦꯡꯅ ꯍꯥꯏꯔꯕꯗꯤ ꯔꯨꯜꯁ ꯑꯃꯃꯨꯛ ꯑꯗꯨꯒꯤ ꯐꯣꯂꯣ ꯂꯥꯛꯇꯣꯏꯅꯦꯕ꯫ ꯃꯔꯝꯗꯤ ꯑꯩꯒꯤ ꯂꯩꯔꯤꯕ, ꯑꯩꯒꯤ ꯂꯩꯉꯥꯛꯁꯤꯗ ꯂꯩꯔꯤꯕ ꯃꯤꯌꯥꯝꯁꯤꯒꯤꯗꯤ ꯉꯁꯤ ꯈꯪꯕ ꯉꯝꯃꯁꯤꯅꯦꯕ꯫ ꯍꯣꯏ, ꯍꯥꯟꯅꯒꯤ ꯑꯣꯅꯔꯦꯕꯜ CMꯗꯣ ꯃꯥꯒꯤ ꯀꯩꯅꯣ ꯃꯌꯥꯝꯗꯣ ꯌꯥꯅꯤꯡꯗ꯭ꯔꯦ ꯍꯥꯏꯗꯅ ꯆꯠꯈ꯭ꯔꯦꯀꯣ꯫ ꯑꯗꯨꯕꯨ ꯉꯁꯤ ꯇꯧꯔꯛꯇ꯭ꯔꯤꯕ ꯃꯣꯏꯁꯤꯅꯗꯤ ꯃꯣꯏꯒꯤ ꯔꯦꯁꯄꯣꯟꯁꯤꯕꯤꯂꯤꯇꯤ ꯁꯤꯗꯩꯁꯤꯗ ꯀꯩꯒꯨꯝꯕ ꯐꯠꯇꯕ ꯅꯨꯡꯗꯕ ꯊꯣꯛꯂꯛꯑꯒꯁꯨ ꯔꯦꯁꯄꯣꯟꯁꯤꯕꯤꯂꯤꯇꯤꯗꯤ ꯃꯣꯏ ꯂꯦꯝꯍꯧꯔꯤꯕ ꯃꯣꯏ ꯃꯌꯥꯝꯁꯤꯅ ꯂꯧꯐꯝ ꯊꯣꯛꯑꯦꯕ꯫ ꯑꯩꯈꯣꯏꯒꯤ CM ꯑꯣꯏꯗꯣꯏꯅꯤ ꯀꯥꯏꯅ ꯐꯣꯇꯣ ꯆꯥꯏꯔꯤꯕ, ꯃꯦꯗꯤꯌꯥꯗ ꯆꯥꯏꯔꯤꯕ ꯃꯌꯥꯝꯁꯤꯒ ꯂꯣꯏꯅꯃꯛ ꯂꯧꯔꯛꯀꯗꯣꯏꯅꯦꯕꯀꯣ꯫ ꯑꯗꯨꯒ ꯃꯣꯏꯁꯤꯒꯤ ꯅꯦꯆꯔꯁꯤ ꯂꯩꯅ ꯂꯩꯅ ꯑꯩꯈꯣꯏꯒꯤ ꯍꯥꯖꯤꯗ ꯆꯠꯀꯗꯕ ꯃꯤ ꯑꯣꯏꯅ ꯎꯔꯛꯑꯦꯕ ꯑꯩꯈꯣꯏꯅ ꯉꯁꯤ ꯎꯔꯛꯄꯗ꯫ ꯃꯔꯝꯗꯤ ꯉꯁꯥꯏꯒꯤ ꯗꯤꯁꯥꯏꯠ ꯃꯅꯤꯄꯨꯔꯕꯨ ꯅꯨꯡꯁꯤꯕ, ꯃꯤꯌꯥꯝꯕꯨ ꯅꯨꯡꯁꯤꯕ ꯃꯤ ꯑꯝꯇ ꯌꯥꯎꯗ꯭ꯔꯦ ꯍꯥꯏꯕꯁꯤ ꯈꯪꯉꯕꯅꯤꯅ, ꯇꯁꯦꯡꯅ ꯃꯗꯨꯒꯤ ꯄꯣꯠꯇꯣ ꯂꯥꯛꯑꯒ ꯃꯥꯒꯤ ꯄ꯭ꯔꯣꯇꯣꯀꯣꯜ, ꯃꯥꯒꯤ ꯅꯤꯌꯣꯝ ꯅꯤꯇꯤ ꯑꯃꯗꯤ ꯂꯥꯛꯀꯗꯕꯅꯤꯅ, ꯃꯗꯨꯗ ꯑꯣꯏꯅ ꯄ꯭ꯔꯖꯥ ꯃꯌꯥꯝꯁꯦ, ꯏꯆꯥ ꯏꯁꯨ ꯃꯌꯥꯝꯁꯦ ꯃꯗꯨꯁꯨ ꯊꯦꯡꯅꯕ ꯐꯔꯕ꯭ꯔꯥꯅ ꯈꯜꯂꯛꯑꯦꯕ꯫ ꯃꯔꯝꯗꯤ ꯀꯔꯤ ꯇꯧꯔꯨꯅꯤ ꯑꯩꯈꯣꯏꯗꯤ? ꯑꯩꯈꯣꯏꯒꯤ ꯏꯔꯥꯏꯕꯛ, ꯑꯩꯈꯣꯏꯅ ꯊꯥꯒꯠꯂꯨꯕ ꯃꯤꯗꯨꯅ ꯑꯩꯈꯣꯏꯕꯨ ꯏꯄꯥ ꯏꯃꯥꯅꯦ ꯈꯜꯂꯨꯕ ꯃꯣꯏꯁꯤꯅ ꯑꯩꯈꯣꯏꯒꯤꯗꯃꯛꯇ ꯈꯜꯂꯛꯇ꯭ꯔꯒꯗꯤ ꯑꯩꯈꯣꯏꯅ ꯃꯣꯏꯒꯤꯗꯃꯛꯇ ꯁꯨꯝ ꯀꯩꯅꯣ ꯇꯧ ꯂꯩꯕꯗꯤ ꯌꯥꯗ꯭ꯔꯕꯅꯤꯅ ꯗꯥꯏꯔꯦꯛ ꯁꯦꯟꯇꯔ ꯐꯥꯏꯠ ꯇꯧꯕꯗꯨꯅ ꯑꯩꯈꯣꯏ ꯐꯔꯛꯑꯅꯦꯅ ꯈꯜꯂꯦꯕ꯫ ꯄ꯭ꯔꯁꯤꯗꯦꯟ ꯔꯨꯜ ꯊꯝꯃꯦ ꯍꯥꯏꯔꯒꯁꯨ ꯃꯃꯥꯡ ꯃꯃꯥꯡꯗ ꯃꯌꯥꯝ ꯑꯃ PR ꯊꯝꯕ ꯃꯇꯝꯗ ꯀꯩꯁꯨ ꯑꯩꯈꯣꯏ ꯏꯅꯣꯁꯦꯟ ꯑꯣꯏꯕ ꯄ꯭ꯔꯖꯥꯒꯤꯗꯤ ꯊꯣꯏꯗꯣꯛꯅ ꯄ꯭ꯔꯣꯕ꯭ꯂꯦꯝ ꯌꯥꯝ ꯀꯟꯅ ꯊꯝꯕ ꯅꯠꯇꯦ ꯀꯣ꯫ ꯍꯣꯏ, ꯃꯣꯏꯔꯣꯝꯗ ꯑꯩꯈꯣꯏꯒꯤꯗꯤ ꯇꯁꯦꯡꯅ ꯉꯁꯤꯒꯤ ꯂꯥꯟ ꯇꯧꯔꯛꯏꯕꯁꯤꯗ ꯑꯩꯈꯣꯏꯒꯤ ꯃꯩꯇꯩ ꯍꯥꯏꯕ ꯄꯣꯠꯁꯤꯅ ꯉꯁꯤꯐꯥꯎꯗ ꯗꯤꯐꯦꯟꯁ ꯇꯧꯔ ꯂꯥꯛꯄ ꯉꯥꯛꯇꯅꯤ꯫ ꯑꯩꯈꯣꯏꯅ ꯅꯣꯡꯃꯇ ꯆꯪꯁꯤꯜꯂꯒ ꯀꯥꯡꯄꯣꯛꯄꯤ ꯆꯪꯉꯒ ꯈꯠꯅꯍꯧꯕ ꯂꯩꯇꯦ, ꯆꯨꯔꯆꯥꯟꯄꯨꯔ ꯆꯠꯂꯒ ꯍꯧꯕ ꯂꯩꯇꯦ, ꯃꯣꯔꯦ ꯆꯠꯂꯒ ꯍꯧꯕ ꯂꯩꯇꯦ ꯀꯣ꯫ ꯃꯥꯏꯀꯩ ꯃꯔꯤꯁꯦ ꯑꯩꯈꯣꯏꯅ ꯑꯝꯇ ꯅꯠꯇꯦꯕ꯫ ꯃꯣꯏꯅ ꯇꯧꯔꯛꯄꯗ ꯑꯩꯈꯣꯏꯗꯤ ꯗꯤꯐꯦꯟꯁ ꯇꯧꯔ ꯂꯥꯛꯄ ꯉꯥꯛꯇꯅꯦꯕ꯫ ꯑꯗꯨꯗꯤ ꯗꯥꯏꯔꯦꯛ ꯑꯩꯈꯣꯏꯅ ꯑꯗꯨꯒꯤ ꯀꯩꯅꯣꯗꯣ ꯑꯩꯈꯣꯏꯅ ꯊꯥꯡꯒꯠ ꯉꯝꯕꯒꯤ ꯔꯤꯄꯣꯔꯠ ꯑꯣꯏꯔꯣ, ꯑꯃꯨꯛ ꯑꯣꯟ ꯒ꯭ꯔꯥꯎꯟ ꯑꯣꯏꯔꯣ, ꯂꯣꯏꯅꯃꯛꯇꯣ ꯑꯩꯈꯣꯏꯅ ꯇꯧꯅꯕ ꯉꯝꯃꯛꯑꯅꯦꯕ ꯑꯗꯨ ꯑꯣꯏꯇꯥꯔꯗꯤ꯫ ꯑꯗꯨ ꯑꯣꯏꯅ ꯑꯩꯈꯣꯏꯗꯤ ꯑꯃꯨꯛ ꯄꯥꯝꯃꯛꯑꯦꯅ ꯈꯜꯂꯅꯦꯕ꯫ ꯃꯔꯝꯗꯤ ꯑꯩꯒꯤ ꯏꯆꯥ ꯏꯁꯨꯗ ꯉꯁꯤ ꯊꯣꯛꯏꯕ ꯄꯣꯠ, ꯉꯁꯤ ꯐꯥꯔ ꯄꯨꯜꯂꯤꯕꯁꯤ ꯀꯟꯐ꯭ꯌꯨꯁ ꯃꯌꯥꯝ ꯃꯣꯏꯅ ꯊꯝꯕꯤꯔꯛꯏꯕ ꯃꯣꯏ ꯄꯣꯂꯤꯇꯤꯛꯁ ꯒꯦꯝꯁꯤꯅ ꯑꯩꯈꯣꯏ ꯉꯁꯤ ꯂꯩꯇꯥꯅ ꯍꯤꯡꯕ ꯉꯝꯗꯕꯅꯦꯕ꯫ ꯑꯗꯨꯗꯤ ꯗꯥꯏꯔꯦꯛ ꯔꯨꯜꯁ ꯑꯃ ꯂꯥꯛꯇꯣꯔꯕꯅꯦꯕ꯫ ꯔꯨꯜꯁꯇꯨꯒꯤ ꯐꯣꯂꯣ ꯋꯥꯡꯃꯗ ꯂꯥꯟꯕ ꯃꯤꯗꯅꯦꯕ ꯄ꯭ꯔꯣꯕ꯭ꯂꯦꯝ ꯑꯣꯏꯒꯗꯣꯏꯗꯤ꯫ ꯑꯩꯈꯣꯏ ꯃꯤꯆꯝ ꯄ꯭ꯔꯖꯥꯗꯗꯤ ꯑꯣꯏꯔꯣꯏꯕ꯫ ꯊꯥ 8 ꯑꯉꯥꯡꯒ ꯇꯧꯕ ꯃꯇꯝꯗ ꯃꯗꯨꯗ ꯑꯩꯈꯣꯏꯅ ꯀꯩꯒꯨꯝꯕ ꯍꯧꯖꯤꯛꯐꯥꯎꯗ ꯑꯩꯈꯣꯏ ꯐꯥꯕ ꯉꯝꯗꯗꯅ ꯂꯩꯅꯔꯤꯗꯅ꯫ ꯀꯃꯜ ꯕꯥꯕꯨ ꯑꯥꯔꯃꯤ ꯀꯦꯝꯞꯇ ꯃꯥꯡꯈꯤꯕꯗ ꯉꯁꯤꯐꯥꯎꯗ ꯔꯤꯖꯟ ꯄꯤꯕ ꯉꯝꯗ ꯂꯩꯗꯅ꯫ ꯃꯗꯨꯗꯤ ꯗꯥꯏꯔꯦꯛ ꯄ꯭ꯔꯖꯥꯒ ꯐꯥꯏꯠ ꯇꯧꯔꯛꯄꯒꯤ ꯃꯊꯧ ꯑꯃ ꯂꯥꯛꯑꯅꯦꯕ꯫ ꯑꯗꯨꯁꯨ ꯑꯃꯨꯛ ꯄꯥꯝꯃꯛꯑꯦꯕ꯫ ꯃꯈꯜ ꯃꯈꯜꯒꯤ ꯃꯔꯝꯗꯤ ꯑꯩꯈꯣꯏꯒꯤ ꯅꯦꯆꯔ ꯇꯥꯗ꯭ꯔꯦꯕ꯫ ꯑꯩꯈꯣꯏꯒꯤ ꯂꯩꯉꯥꯛꯇ ꯐꯝꯃꯤꯕ ꯑꯩꯈꯣꯏꯒꯤ ꯃꯩꯇꯩꯒꯤ ꯑꯣꯏꯅ ꯍꯥꯏꯒꯦꯕ, ꯑꯇꯩꯒꯤꯗꯨꯗꯤ ꯃꯣꯏ ꯅꯣꯛꯂꯛꯀꯅꯦꯕ ꯑꯩꯈꯣꯏꯅ ꯉꯥꯡꯕ ꯃꯇꯝꯗ, ꯅꯣꯏꯒꯤꯗꯤ ꯀꯌꯥꯝ ꯀꯩꯅꯣ ꯇꯧꯔꯗꯅꯅ꯫ ꯑꯩꯈꯣꯏ ꯌꯨꯅꯤꯇꯤ ꯑꯣꯏꯗꯕ ꯃꯌꯥꯝꯁꯤꯒꯤꯗꯤ ꯅꯨꯡꯁꯤꯗ꯭ꯔꯦꯕ꯫ ꯑꯗꯨ ꯍꯥꯏꯔꯨꯔꯗꯤ꯫ ꯑꯗꯨꯕꯨ ꯑꯣꯖꯥ ꯁꯨꯇꯥ, ꯑꯩꯅ ꯑꯃꯨꯛ ꯂꯥꯛꯆꯅꯤꯡꯉꯤꯕ ꯋꯥꯐꯝꯁꯦ, ꯁ꯭ꯇꯦꯠ ꯒꯚꯔꯟꯃꯦꯟꯠꯀ ꯑꯩꯈꯣꯏ ꯄ꯭ꯔꯖꯥꯒꯐꯧ ꯌꯥꯝ ꯅꯛꯅꯅ, ꯍꯥꯏꯕꯗꯤ ꯍꯦꯟ ꯇꯨ ꯍꯦꯟ ꯁꯤꯐꯧꯗ ꯑꯩꯈꯣꯏ ꯀꯟꯐ꯭ꯂꯤꯛꯁꯦ ꯂꯣꯏꯁꯤꯟꯕ ꯉꯝꯗ꯭ꯔꯤꯕ꯫ ꯑꯗꯣ ꯑꯗꯨꯕꯨ ꯑꯩꯈꯣꯏꯒꯤ ꯁꯦꯟꯇ꯭ꯔꯦꯜ ꯒꯚꯔꯟꯃꯦꯟꯠꯒꯤ ꯃꯈꯨꯠꯇ ꯑꯦꯕ꯭ꯔꯤꯊꯤꯡ ꯑꯩꯈꯣꯏꯒꯤ ꯔꯨꯜꯁꯦ ꯂꯩꯈꯤꯕ ꯃꯇꯝꯗ, ꯃꯁꯤꯒꯤ ꯍꯥꯏꯕꯗꯤ ꯄ꯭ꯔꯣꯁ ꯑꯦꯟ ꯀꯣꯟꯁꯨ ꯑꯗꯨꯝ ꯂꯩꯒꯅꯤ ꯍꯥꯏꯕꯒꯤ ꯊꯥꯖꯕꯁꯨ ꯂꯩ꯫ ꯂꯩ꯫ ꯍꯥꯏꯕꯗꯤ ꯁ꯭ꯇꯦꯠ ꯒꯚꯔꯟꯃꯦꯟꯠꯀ ꯍꯦꯟ ꯇꯨ ꯍꯦꯟ ꯌꯥꯝ ꯅꯛꯅꯅ ꯆꯠꯃꯤꯟꯅꯕ ꯃꯇꯝꯗꯕꯨ ꯑꯩꯈꯣꯏꯁꯦ ꯀꯩꯝꯇ ꯇꯧꯕ ꯉꯝꯗ꯭ꯔꯕꯅꯦꯕ꯫ ꯑꯗꯣ ꯄ꯭ꯔꯦꯁꯤꯗꯦꯟꯠ ꯔꯨꯜꯁꯦ ꯂꯥꯛꯑꯦ, ꯁꯦꯟꯇꯔꯅ ꯄꯥꯏꯈ꯭ꯔꯦ ꯍꯥꯏꯕ ꯁꯤ ꯃꯇꯝꯗꯗꯤ, ꯑꯗꯣ ꯁꯤꯒꯤ ꯄ꯭ꯔꯣꯁ ꯑꯦꯟ ꯀꯣꯟꯁꯦ ꯁꯤ ꯑꯗꯣ ꯑꯩꯒꯤ ꯋꯥꯈꯜꯗꯗꯤ ꯁꯦꯡꯅ ꯍꯥꯏꯕꯗ ꯑꯩꯈꯣꯏꯒꯤ ꯍꯥꯟꯅ ꯇꯧꯔꯝꯕꯁꯦ ꯑꯩꯈꯣꯏꯒꯤ ꯒ꯭ꯔꯥꯎꯟ ꯔꯤꯄꯣꯔꯠ ꯁꯦꯟꯇꯔꯅꯒ ꯈꯨꯝꯊꯣꯔꯛꯄ ꯋꯥꯍꯩꯀꯣ, ꯍꯥꯏꯕꯗꯤ ꯖꯤꯔꯤꯒꯤ ꯊꯣꯛꯏꯕ ꯀ꯭ꯔꯥꯏꯁꯤꯁꯇꯣ ꯑꯩꯈꯣꯏ ꯁꯣꯝꯗꯒꯤꯅ ꯑꯃ ꯄꯨꯛꯂꯥꯎꯗ ꯂꯥꯎ ꯂꯩꯕ, ꯑꯩꯈꯣꯏꯒꯤꯗꯤ ꯍꯥꯏꯕꯁꯤ ꯅꯥꯔꯀꯣ ꯇꯦꯔꯣꯔꯤꯁꯀꯤꯅꯤ, ꯑꯩꯈꯣꯏꯒꯤ ꯀꯩꯅꯣꯅ ꯑꯗꯨꯅꯤꯀꯣ, ꯐꯣꯔꯦꯟ ꯀꯨꯀꯤ ꯃꯤꯂꯤꯇꯦꯟ ꯆꯪꯉꯛꯄꯩꯅꯤ, ꯑꯗꯨꯅꯤ ꯑꯗꯨꯅꯤ ꯂꯥꯎ ꯂꯩꯗꯅꯀꯣ꯫ ꯑꯗꯒꯤ ꯑꯁꯣꯝꯗꯒꯤ ꯍꯥꯏꯗꯣꯔꯛꯄꯅ ꯑꯩꯈꯣꯏꯒꯤ ꯑꯅꯤꯗꯣ ꯑꯩꯈꯣꯏ ꯌꯥꯝꯅ ꯀꯝꯃꯨꯅꯤꯀꯦꯁꯟ ꯒꯦꯞ ꯂꯩꯌꯦꯅ ꯑꯩꯗꯤ ꯂꯧꯋꯦꯕ, ꯅꯛꯁꯟꯅꯩꯅ ꯂꯧꯗꯦꯕ꯫ ꯑꯗꯨ ꯅꯛꯁꯜꯂꯝꯕ ꯇꯥꯔꯒꯗꯤ ꯉꯁꯤꯒꯤ ꯄꯣꯠꯁꯦ ꯈꯤꯇꯪ ꯃꯥꯡꯖꯧꯅꯅ ꯊꯕꯛ ꯇꯧꯕ ꯉꯝꯒꯅꯦꯕ ꯀꯣ꯫ ꯑꯗꯨꯅ ꯃꯔꯝ ꯑꯣꯏꯔꯒ ꯍꯧꯖꯤꯛꯇꯤ ꯒ꯭ꯔꯥꯎꯟ ꯔꯤꯄꯣꯔꯠꯁꯦ ꯒꯣꯚꯔꯅꯔ ꯗꯥꯏꯔꯦꯛꯅ ꯇꯧꯗ꯭ꯔꯣꯕꯅꯤꯀꯣ꯫ ꯒꯣꯚꯔꯅꯔ ꯗꯥꯏꯔꯦꯛ ꯇꯧꯔꯒꯗꯤ ꯑꯩꯈꯣꯏ ꯃꯌꯥꯝ SCOꯁꯨ ꯂꯩꯕ ꯄ꯭ꯔꯖꯥ ꯃꯌꯥꯝꯁꯤꯒꯤ ꯗꯥꯏꯔꯦꯛ ꯑꯣꯏꯔꯛꯇꯣꯏꯅꯦꯕ꯫ ꯅꯍꯥꯟꯈꯩꯗꯤ ꯑꯩꯈꯣꯏꯅ ꯂꯩꯔꯤꯕ ꯄꯣꯠꯁꯦ ꯃꯣꯏꯒꯤ ꯐꯝꯃꯤꯕ ꯉꯁꯤꯒꯤ ꯁꯔꯀꯥꯔꯒꯤ ꯂꯩꯔꯝꯕ ꯄꯣꯠꯇꯨꯅ ꯑꯗꯨꯝ ꯗꯤꯐꯦꯟꯁ ꯇꯧꯔꯒ ꯁꯦꯟꯇꯔꯅ ꯑꯗꯨꯝ ꯁꯔꯀꯥꯔꯗ ꯊꯪꯊꯔꯛꯄ꯫ ꯑꯩꯈꯣꯏꯅ ꯑꯆꯨꯝꯕ ꯗ꯭ꯔꯣꯟ ꯊꯥꯗꯔꯦ ꯍꯥꯏꯔꯁꯨ ꯑꯩꯈꯣꯏꯔꯣꯝꯗ ꯑꯣꯏꯅ ꯑꯗꯨꯝ ꯀꯩꯅꯣ ꯇꯧꯍꯟꯕ꯫ ꯑꯩꯈꯣꯏꯒꯤ ꯐꯥꯏꯠ ꯇꯧꯕ ꯉꯝꯗꯕ, ꯑꯩꯈꯣꯏ ꯄꯋꯥꯔ ꯌꯥꯎꯗꯦ ꯍꯥꯏꯁꯦ ꯍꯧꯖꯤꯛꯁꯨ ꯑꯗꯨꯝ ꯌꯥꯎꯗꯦꯕ꯫ ꯌꯥꯎꯗꯕꯗꯨꯅꯕꯨ ꯉꯁꯤ ꯑꯩꯈꯣꯏꯒꯤ ꯑꯣꯅꯔꯦꯕꯜ CM ꯀꯩꯅꯣ ꯇꯧꯈ꯭ꯔꯒꯁꯨ ꯑꯇꯣꯞꯄ ꯑꯃ ꯊꯣꯛꯂꯛꯄ ꯉꯝꯗ꯭ꯔꯤꯁꯤꯅꯦꯕ꯫ ꯌꯥꯎꯗꯕꯅꯅꯦꯕꯁꯦ꯫ ꯃꯁꯥꯒꯤ ꯌꯥꯎꯕ ꯑꯣꯏꯇꯥꯔꯗꯤ ꯅꯍꯥꯟꯅ ꯑꯩꯈꯣꯏ ꯉꯔꯥꯡ ꯅꯍꯥꯟꯅ ꯃꯥ ꯀꯩꯅꯣ ꯇꯧꯈ꯭ꯔꯒꯁꯨ, ꯁꯥꯔꯗꯣ ꯑꯗꯨꯃꯥꯏꯅ ꯇꯧꯈ꯭ꯔꯒꯁꯨ ꯑꯩꯈꯣꯏ ꯁꯤꯃ ꯂꯩꯔꯦꯅ ꯊꯣꯛꯂꯛꯀꯗꯕ ꯄꯣꯠꯇꯣ ꯊꯣꯛꯂꯛꯄ ꯉꯝꯗꯦꯕ꯫ ꯑꯗꯨ ꯑꯣꯏ ꯇꯥꯔꯗꯤ ꯖꯤ ꯍꯥꯖꯤꯗ ꯂꯩꯔꯤꯕ꯫ ꯍꯧꯖꯤꯛ ꯃꯣꯏ ꯑꯃꯅ ꯄꯥꯏꯔꯒꯁꯨ ꯑꯩꯈꯣꯏꯅꯗꯤ ꯉꯁꯥꯏ ꯁꯥꯎꯕꯒꯤ ꯇꯧꯐꯝ ꯊꯣꯛꯄ ꯊꯧꯗꯥꯡ ꯂꯧꯗꯦ ꯍꯥꯏꯕ ꯑꯣꯏꯔꯒꯅꯤ, ꯂꯧꯔꯒꯁꯨ ꯃꯁꯤꯒꯤ ꯄꯣꯠꯁꯤꯗ ꯑꯗꯨꯝ ꯆꯠꯀꯅꯤꯅ ꯈꯜꯂꯦꯕ꯫ ꯑꯗꯨꯅ ꯍꯦꯟꯅ ꯁꯥꯡꯊꯔꯛꯀꯅꯤꯅ ꯈꯜꯂꯦꯕ꯫ ꯍꯧꯖꯤꯛꯇꯤ ꯗꯥꯏꯔꯦꯛ ꯇꯨ ꯐꯥꯏꯠ ꯇꯧꯔꯒꯀꯣ, ꯑꯩꯈꯣꯏꯒꯤ ꯒ꯭ꯔꯥꯎꯟ ꯔꯤꯄꯣꯔꯠ ꯆꯞ ꯆꯥꯅ ꯄꯤꯕ, ꯒꯣꯚꯔꯅꯔꯁꯨ ꯆꯦꯟꯕ ꯌꯥꯗꯕ, ꯑꯗꯨꯒꯤ ꯄꯣꯠꯇꯣ ꯑꯣꯏꯅ ꯆꯠꯍꯟꯅꯤꯡꯕ ꯄꯥꯝꯃꯛꯄꯒꯤ ꯋꯥꯅꯤꯗ ꯍꯔꯤ ꯑꯩꯅ ꯍꯥꯏ ꯄꯣꯠꯇꯤ꯫ ꯀꯩꯅꯣꯗꯤ ꯉꯁꯤꯐꯥꯎꯗ ꯁꯦꯟꯇꯔꯗ ꯑꯩꯈꯣꯏꯒꯤ ꯉꯥꯡꯅꯕ ꯈꯣꯠꯂꯤꯕ ꯅꯣꯏꯅꯁꯨ ꯍꯦꯟꯅ ꯎꯔꯦ, ꯑꯩꯈꯣꯏ ꯂꯣꯏ ꯃꯦꯗꯤꯌꯥꯅ ꯈꯪꯉꯕ ꯉꯥꯛꯇꯅꯤ꯫ ꯗꯤꯐ꯭ꯔꯦꯟꯁ ꯈꯨꯠꯂꯩꯗꯣ꯫ ꯑꯩꯈꯣꯏꯗꯤ ꯁꯣꯝꯗꯗꯤ 24/7 ꯀꯩꯅꯣ ꯄꯥꯎ ꯐꯥꯎꯅꯔꯤꯒ ꯍꯥꯏꯔꯒꯁꯨ ꯁꯣꯝꯗ ꯉꯥꯡꯊꯣꯔꯛꯄꯗꯗꯤ ꯑꯩꯈꯣꯏꯗ ꯊꯃꯣꯏꯗ ꯄ꯭ꯔꯖꯥꯗ ꯆꯥꯛꯄ ꯃꯌꯥꯝ ꯑꯃ ꯑꯣꯏꯔ ꯂꯩꯗꯅ꯫ ꯑꯩꯈꯣꯏ ꯃꯣꯏꯔꯥꯡꯗ ꯊꯣꯛꯈꯤꯕ ꯊꯧꯗꯣꯛ ꯑꯔꯥꯡꯕꯝ ꯑꯍꯟ ꯁꯤꯈꯤꯕꯗꯨꯕꯨ ꯗ꯭ꯔꯣꯟ ꯕꯣꯝ ꯅꯠꯇꯦ ꯍꯥꯏꯔꯛꯄ ꯈꯨꯝꯃꯛꯄ ꯑꯥꯔꯃꯤꯅꯕꯨ ꯉꯝꯃꯛꯏꯅꯦꯕ꯫ ꯀꯃꯜ ꯕꯥꯕꯨ ꯑꯥꯔꯃꯤ ꯀꯦꯝꯞꯇ ꯃꯥꯡꯈꯤꯕꯗꯣ ꯉꯁꯤꯐꯥꯎꯗ ꯀꯩꯅꯣ ꯇꯧꯕ ꯉꯝꯗ꯭ꯔꯤꯕꯅꯦꯕ꯫ ꯀꯩꯗꯧꯕꯩ ꯉꯝꯃꯣꯏꯗꯣꯏꯅꯣꯕ? ꯑꯩꯅ ꯅꯍꯥꯟ ꯅꯣꯡꯃ ꯃꯦꯗꯤꯌꯥꯗ ꯃꯣꯏꯒꯤ ꯔꯤꯄꯣꯔꯠ ꯑꯃ ꯌꯦꯡꯕ ꯃꯇꯝꯗ ꯑꯥꯏꯕꯣꯜ ꯍꯥꯏꯕ ꯂꯝꯗꯨꯗ ꯑꯉꯥꯡ ꯅꯨꯄꯤ ꯃꯆꯥ ꯑꯃ ꯃꯥꯡꯕ ꯃꯇꯝꯗ ꯑꯁꯥꯝ ꯔꯥꯏꯐꯜꯅ ꯊꯤꯔꯒ ꯐꯪꯈꯤꯑꯕ꯫ ꯆꯤꯡ ꯑꯃꯗꯀꯣ꯫ ꯑꯗꯨꯃꯥꯏꯅ ꯑꯩ ꯔꯤꯄꯣꯔꯠ ꯈꯔ ꯑꯗꯨꯝ ꯐꯪꯖꯩꯌꯦꯕ꯫ ꯑꯗꯨ ꯑꯣꯏꯇꯥꯔꯗꯤ ꯑꯥꯔꯃꯤ ꯀꯦꯝꯞ ꯂꯩꯃꯈꯣꯡ ꯍꯥꯏꯕꯗꯨꯗ ꯃꯥꯡꯈꯤꯕ ꯄꯣꯠꯇꯣ ꯉꯁꯤꯐꯥꯎꯗ ꯔꯤꯄꯣꯔꯠ ꯁꯛꯁꯦꯁ, ꯃꯥꯏ ꯁꯤꯅꯅꯤ, ꯀꯤꯗꯅꯦꯞ ꯇꯧꯈꯤꯕꯅꯤ, ꯅꯠꯇ꯭ꯔ ꯃꯥ ꯁꯨꯝꯕꯝꯅꯤ ꯍꯥꯏꯕꯒꯤ ꯒ꯭ꯔꯥꯎꯟ ꯔꯤꯄꯣꯔꯠ ꯐꯖꯅ ꯄꯤꯕ ꯀꯩꯅꯣ ꯇꯧꯕ ꯉꯝꯖꯗꯦꯕ꯫ ꯑꯗꯨꯅ ꯃꯔꯝ ꯑꯣꯏꯔꯒ ꯁꯦꯡꯅ ꯍꯥꯏꯕꯗꯗꯤ ꯄꯥꯝꯗꯤ ꯄꯥꯝꯗꯦ, ꯏꯆꯥ ꯏꯁꯨ ꯃꯌꯥꯝꯗ ꯕꯦꯔꯥꯗꯤ ꯀꯥꯅꯤ, ꯑꯗꯨꯕꯨ ꯀꯥꯔꯁꯨ ꯀꯥꯅ ꯑꯁꯦꯡꯕ ꯄꯣꯠꯀꯤ ꯄ꯭ꯔꯖꯥꯒꯤ ꯏꯪꯒꯅꯤ ꯍꯥꯏꯗꯤ ꯃꯁꯤꯒꯤ ꯂꯩꯔꯤꯕ ꯂꯩꯉꯥꯛꯁꯤꯗ ꯐꯝꯂꯤꯕ ꯃꯤꯌꯥꯝꯁꯦ ꯂꯩꯗꯣꯏ ꯁꯔꯨꯛꯄꯨꯗꯤ ꯑꯩꯈꯣꯏ ꯀꯩꯅꯣ ꯇꯧꯕꯁꯤꯅꯕꯨ ꯍꯦꯟꯅ ꯐꯩꯌꯦꯅ ꯈꯜꯂꯦꯕ꯫ ꯑꯗꯨꯕꯨ ꯏꯆꯥ ꯏꯁꯨꯗꯁꯨ ꯑꯋꯥꯕꯗꯤ ꯑꯣꯏꯗꯣꯏꯅꯤ꯫ ꯉꯁꯤ ꯂꯥꯟꯒꯤꯗꯃꯛꯇ ꯊꯣꯛꯈꯤꯕ ꯈꯨꯟ ꯉꯥꯛꯄ ꯃꯌꯥꯝꯁꯦ ꯃꯣꯏꯁꯦ ꯁꯔꯀꯥꯔ ꯂꯩ ꯂꯩꯅ ꯀꯌꯥꯝ ꯐꯥꯖꯤꯟ ꯄꯨꯟꯁꯤꯟꯕꯤꯒꯦ ꯌꯦꯡꯉꯨꯅꯦ꯫ ꯀꯩꯁꯨ ꯅꯠꯇꯕ ꯑꯟꯅꯦꯁꯦꯁꯔꯤꯗ ꯀꯩꯝꯇ ꯃꯔꯥꯜ ꯂꯩꯇ꯭ꯔꯒꯁꯨ ꯐꯥꯔꯤꯕ ꯄꯨꯜꯂꯤꯕ꯫ ꯏꯆꯥ ꯏꯁꯨ ꯃꯤꯒꯤ ꯀꯩꯝꯇ ꯃꯁꯥꯒꯤ ꯈꯨꯟꯕꯨ ꯉꯥꯛꯆꯔꯒ ꯂꯩꯔꯒ ꯀꯩꯝ ꯇꯧꯗꯕꯗꯣ ꯆꯪꯁꯤꯜꯂꯒ ꯐꯥꯕ ꯂꯩꯔꯤꯑꯕ꯫ ꯑꯗꯨꯒꯨꯝꯕ ꯃꯌꯥꯝ ꯑꯃꯁꯨ꯫ ꯑꯗꯨꯅ ꯑꯗꯨꯒꯨꯝꯕ ꯃꯌꯥꯝꯗꯣ ꯑꯩꯈꯣꯏꯒꯤ ꯂꯥꯎꯕ ꯉꯝꯕꯒꯤ ꯁꯛꯇꯤ, ꯑꯗꯨꯒꯨꯝꯕ ꯈꯟꯕꯒꯤ ꯋꯥꯅꯤꯀꯣ ꯑꯩꯒꯤꯗꯤ꯫ ꯇꯁꯦꯡꯅ ꯑꯩꯅ ꯁꯤꯃꯛ ꯇꯧꯗ ꯌꯥꯗꯦ ꯍꯥꯏꯕꯗꯤ ꯂꯩꯇꯦ, ꯑꯣꯞꯁꯟ ꯊꯤꯕꯒꯤ ꯋꯥꯅꯦꯕ ꯑꯣꯏꯔꯛꯏꯕ ꯁꯤꯆꯨꯋꯦꯁꯟꯁꯤꯗ꯫ ꯑꯗꯨꯅꯤ ꯈꯜꯂꯤꯁꯦ ꯍꯔꯤ꯫ ꯑꯗꯣ ꯀꯩ ꯍꯥꯏꯒꯗꯕꯅꯣ ꯈꯪꯗꯦ꯫ ꯑꯗꯨꯕꯨ ꯍꯧꯖꯤꯛꯁꯨ ꯑꯃꯨꯛ ꯔꯤꯀ꯭ꯋꯦꯁ ꯇꯧꯔꯤꯁꯤꯅꯤ, ꯂꯩꯔꯤꯕ ꯄꯣꯠꯁꯤꯅ ꯇꯁꯦꯡꯅ ꯁꯥꯟꯇꯤ ꯑꯣꯏꯅ ꯇꯧꯒꯦ ꯍꯥꯏꯔꯒꯗꯤ ꯏꯔꯥꯕꯣꯠ ꯑꯃꯈꯛꯇꯪ ꯊꯣꯛꯄꯤꯔꯛꯑꯣ ꯍꯥꯏꯕ ꯄꯣꯠꯁꯦ ꯃꯁꯤ ꯂꯥꯁ ꯑꯣꯏꯅ ꯊꯝꯖꯔꯝꯒꯦ꯫ ꯄꯥꯝꯕꯗꯤ ꯑꯝꯇ ꯅꯠꯇꯦꯕ, ꯑꯗꯨꯕꯨ ꯇꯧꯗꯕ ꯌꯥꯗꯕ ꯌꯦꯡꯕꯒꯤ ꯁꯤꯆꯨꯋꯦꯁꯟꯗꯨꯒꯤ ꯃꯇꯨꯡ ꯏꯟꯅ ꯗꯤꯐꯦꯟꯁ ꯇꯧꯕꯒꯤ ꯋꯥꯔꯤꯅꯦꯕ ꯑꯩꯅ ꯍꯥꯏꯖꯕꯗꯤ꯫ Thank you very much.